ꯍꯥꯏꯔꯤꯁꯤꯅꯦ꯫ ꯃꯋꯥ ꯑꯝꯇ ꯂꯧꯗꯦ ꯍꯥꯏꯔꯤꯁꯤꯅꯦ꯫ ꯍꯦ ꯇꯥꯏꯕꯪ ꯃꯄꯨ, ꯅꯅꯥꯏꯕꯨ ꯂꯧꯁꯤꯟꯕꯤꯔꯣ, ꯀꯩꯗꯧꯒꯦꯅꯦ ꯑꯩꯕꯣ? ꯑꯩꯅꯦ ꯍꯤꯡꯗꯨꯅ ꯂꯩꯅꯤꯡꯗ꯭ꯔꯦ ꯑꯩ꯫ ꯑꯇꯩ ꯍꯥꯏꯒꯦꯗꯤ ꯍꯥꯏꯋꯥꯏ꯫ ꯅꯪ ꯁꯤꯔꯒꯦ ꯍꯥꯏꯕ ꯋꯥꯍꯩꯗꯨꯗꯤ ꯍꯥꯏꯅꯨ꯫ ꯑꯩꯅꯦ, ꯑꯩ ꯍꯤꯡꯅꯤꯡꯗ꯭ꯔꯦ ꯍꯥꯏꯁꯤꯗ ꯑꯩ꯫ ꯅꯪ ꯁꯤꯔꯒ ꯑꯩ ꯀꯅꯥꯒ ꯂꯩꯌꯨ ꯍꯥꯏꯅꯣ? ꯍꯥ? ꯑꯩ ꯀꯅꯥꯒ ꯂꯩꯌꯨ ꯍꯥꯏꯅꯣꯕ? ꯇꯧꯅꯨ, ꯇꯧꯅꯨ, ꯅꯪ꯫ ꯍꯤꯡꯆꯥꯕꯧ, ꯀꯣꯆꯥꯕꯧ! ꯅꯪꯗꯤꯅꯦ, ꯑꯩ ꯁꯤꯈ꯭ꯔꯒ ꯄꯦꯜꯂꯣ ꯅꯪꯗꯤ! ꯅꯌꯨꯗꯣ ꯄꯦꯟꯈꯩ ꯈꯨꯗꯦꯡ ꯑꯝꯇ ꯍꯩꯔꯒꯅꯦ, ꯏꯔꯨ ꯂꯨꯖꯒꯦꯔꯥ, ꯍꯥ? ꯂꯣꯡꯗꯥꯎ ꯇꯥꯎꯒꯦꯔꯥ? ꯅꯅꯤꯡ ꯇꯝꯖꯍꯧꯔꯣ꯫ ꯀꯣ, ꯅꯅꯤꯡ ꯇꯝꯖꯍꯧꯔꯣ ꯍꯥꯏꯁꯤꯅꯤ꯫ ꯑꯩꯗꯤ ꯍꯤꯡꯖꯅꯤꯡꯗ꯭ꯔꯦ, ꯑꯩ ꯍꯤꯡꯖꯅꯤꯡꯗ꯭ꯔꯦ ꯍꯥꯏꯁꯤꯅꯤ ꯑꯩ꯫ ꯑꯩꯕꯨ ꯍꯥꯟꯅ ꯁꯨꯃꯥꯏꯅ ꯇꯧꯔꯝꯕ꯭ꯔꯣ? ꯍꯥ, ꯇꯧꯔꯝꯕ꯭ꯔꯣꯕ? ꯑꯗꯨꯗꯤ ꯅꯪꯅ ꯌꯨ ꯊꯛꯏꯁꯤꯗꯤ ꯑꯩꯅ ꯄꯤꯊꯛꯄ ꯇꯥꯔꯦꯅꯦ꯫ ꯍꯥ? ꯑꯩꯅ ꯄꯤꯊꯛꯄ꯭ꯔꯥ ꯍꯥꯏꯕ? ꯑꯦ, ꯅꯪꯅ ꯄꯤꯊꯛꯏ ꯅꯠꯇ꯭ꯔꯣ? ꯅꯆꯥ ꯃꯔꯤ ꯃꯉꯥ ꯅꯠꯇ꯭ꯔꯁꯨ ꯑꯃꯇꯪꯗꯤ ꯄꯣꯛꯑꯝꯃꯨꯗꯅ꯫ ꯅꯪꯅ ꯅꯆꯥ ꯄꯣꯛꯑꯝꯃꯗꯕꯨ ꯑꯩꯅ ꯀꯔꯤꯒꯤ ꯌꯨ ꯊꯛꯆꯔꯝꯒꯗꯒꯦ? ꯀꯩꯗꯧꯔꯨꯅꯤ? ꯄꯨꯟꯁꯤ ꯆꯨꯞꯄ ꯀꯂꯥ ꯀꯨꯔꯨ ꯀꯥꯗꯅ ꯀꯨꯏꯅ ꯍꯤꯡꯒꯗꯧ ꯁꯔꯨꯛꯄꯨꯗꯤ ꯌꯨ ꯊꯛ ꯁꯤꯖꯈꯤꯕꯅ ꯐꯩ꯫ ꯑꯩꯗꯤ ꯍꯤꯡꯕꯗꯅ ꯀꯥꯟꯅꯗ꯭ꯔꯕꯅꯤꯗ ꯑꯩ꯫ ꯉꯥꯏꯈꯣꯅꯦ꯫ ꯉꯥꯏꯈꯣ, ꯆꯠꯃꯤꯟꯅꯁꯦ, ꯉꯥꯏꯈꯣꯅꯦ꯫ ꯄꯦꯜꯂꯕꯅꯦ ꯑꯩ꯫ ꯑꯩꯒꯤ ꯂꯥꯏꯕꯛꯁꯤꯕꯨ ꯀꯔꯤ ꯂꯥꯏꯕꯛꯅꯣ? ꯉꯥꯏꯈꯣꯅꯦ꯫ ꯉꯥꯏꯈꯣꯅꯦ꯫ ꯑꯩꯗꯗꯤ ꯑꯩ ꯁꯤꯔꯦ ꯁꯤꯃꯤꯟꯅꯅꯤ, ꯆꯪꯉꯦ ꯆꯪꯃꯤꯟꯅꯅꯤ꯫ ꯋꯥꯅ ꯍꯤꯡꯗꯧ ꯁꯔꯨꯛꯄꯨꯗꯤꯅꯦ ꯑꯩꯅꯦ, ꯑꯩꯅ ꯍꯥꯏꯔꯤꯁꯤ꯫ ꯑꯗꯨꯕꯨ ꯀꯔꯤꯕꯨ ꯇꯧꯅꯔꯨꯅꯦꯒꯦꯗ? ꯑꯩꯗꯗꯤ ꯑꯩ꯫ ꯀꯩꯅꯣ ꯁꯤꯗꯤ? ꯏꯃꯥ, ꯀꯩꯅꯣ ꯇꯧꯔꯤꯁꯤꯗꯤ? ꯏꯃꯥ, ꯇꯥꯕ꯭ꯔꯣ? ꯑꯃꯨꯛꯇ ꯊꯨꯅ ꯂꯥꯛꯄꯤꯌꯨ ꯏꯃꯤ꯫ ꯁꯤꯗ ꯃꯤ ꯑꯁꯤꯕ ꯑꯃ ꯂꯩꯔꯦ, ꯃꯅꯨꯡꯗ ꯂꯩꯔꯝꯃꯦꯕ꯫ ꯑꯦ, ꯅꯪ ꯉꯥꯏꯈꯣ, ꯉꯥꯏꯈꯣ꯫ ꯑꯩ ꯌꯦꯡꯒꯦ, ꯁꯦ, ꯑꯩ ꯌꯦꯡꯒꯦ, ꯑꯩ ꯑꯃꯨꯛꯇ ꯂꯥꯛꯑꯣꯕ ꯁꯦ꯫ ꯃꯅꯨꯡꯗ ꯂꯩꯁꯦ ꯑꯝꯇ ꯌꯦꯡꯉꯣ꯫ ꯁꯤ ꯌꯦꯡꯉꯣ, ꯌꯦꯡꯉꯣ, ꯌꯦꯡꯉꯣ꯫ ꯆꯪꯉꯨꯅꯦ꯫ ꯑꯃꯨꯛꯇ ꯆꯪꯉꯣꯕ꯫ ꯑꯉꯥꯡꯒꯤꯅꯦ꯫ ꯃꯃꯥ, ꯃꯃꯥ, ꯂꯥꯎ꯫ ꯍꯤꯡꯉꯤꯌꯦ꯫ ꯂꯥꯎꯔꯦ꯫ ꯂꯥꯛꯑꯣꯕ꯫ ꯍꯤꯡꯉꯦꯕ꯫ ꯍꯤꯡꯉꯦꯕ꯫ ꯍꯤꯡꯉꯤꯁꯦ ꯌꯦꯡꯉꯨꯅꯦ꯫ ꯍꯤꯡꯉꯦ꯫ ꯑꯩꯕꯨ ꯍꯥꯠꯄꯤꯒꯅꯨ, ꯏꯃꯥ! ꯑꯩꯕꯨ ꯍꯥꯠꯄꯤꯒꯅꯨ! ꯏꯃꯥ! ꯑꯩꯕꯨ ꯍꯥꯠꯄꯤꯒꯅꯨ! ꯃꯃꯥ ꯂꯩꯁꯤꯗꯤ꯫ ꯏꯃꯥ! ꯑꯩꯕꯨ ꯍꯥꯠꯄꯤꯒꯅꯨ, ꯏꯃꯥ! ꯍꯥꯠꯂꯣꯏꯁꯤ, ꯍꯥꯠꯂꯣꯏꯁꯤ, ꯍꯥꯠꯂꯣꯏꯁꯤ꯫ ꯃꯃꯥ ꯋꯥ ꯍꯥꯏꯒꯦꯁꯦ꯫ ꯏꯃꯥ! ꯑꯩꯕꯨ ꯍꯥꯠꯄꯤꯒꯅꯨ! ꯀꯩꯅꯣꯅꯦ ꯉꯁꯤ ꯇꯧꯔꯤꯕ ꯊꯧꯗꯣꯛꯁꯤꯕꯣ? ꯑꯩꯈꯣꯏꯅꯤꯒꯤ ꯑꯋꯥꯕꯁꯤ ꯎꯕꯗ ꯃꯄꯨ ꯃꯥꯅ ꯄꯤꯕꯤꯔꯕ ꯖꯥꯠꯅꯤ꯫ ꯄꯥꯕꯨꯡꯉꯣ, ꯄꯥꯕꯨꯡꯉꯣ꯫ ꯍꯥꯎ, ꯁꯤꯗ ꯀꯩꯗꯧꯔꯒꯦ? ꯀꯦꯂꯦꯟꯗꯔ ꯌꯣꯟꯕ ꯅꯨꯄꯥ ꯑꯃ ꯂꯩꯁꯦ꯫ ꯑꯩꯈꯣꯏꯒꯤ ꯀꯦꯂꯦꯟꯗꯔ ꯑꯅꯧꯕ ꯂꯩꯇꯕꯅꯤ, ꯂꯩꯁꯦꯕ꯫ Okay, baby. Calendar, calendar, calendar. New ꯀꯦꯂꯦꯟꯗꯔꯅꯤ, ꯂꯧꯕꯤꯌꯣ꯫ How many price? Only 20 rupees, uncle. 20 rupees. ꯄꯥꯕꯨꯡ, ꯄꯥꯕꯨꯡ, very smart. Yes. Yeah, okay, baby. ꯁꯦ, ꯁꯤ ꯄꯥꯏ꯫ ꯍꯦ, ꯍꯦ꯫ ꯄꯥꯕꯨꯡ, ꯄꯥꯕꯨꯡ꯫ ꯍꯦ꯫ ꯑꯪꯀꯜ, ꯁꯤ ꯑꯝꯇ ꯄꯥꯏꯕꯤꯔꯝꯃꯣ꯫ ꯑꯌꯣ, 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 ꯑꯌꯣ꯫ ꯐꯔꯝꯃꯅꯤ ꯅꯪ ꯑꯗꯨ ꯌꯧꯔꯗꯤ꯫ ꯑꯪꯀꯜꯒꯤ ꯃꯅꯤ ꯕꯦꯒ꯫ ꯆꯦꯛ ꯑꯝꯇ ꯇꯧꯕꯤꯌꯣ꯫ Thank you, my boy. Very smart. ꯁꯨꯔꯦ, ꯁꯨꯔꯦ꯫ ꯂꯣꯏ ꯁꯨꯔꯦ꯫ ꯑꯣꯀꯦ꯫ ꯁꯦ, ꯁꯤꯅ ꯅꯣꯏꯒꯤ ꯑꯦꯛꯁꯄꯦꯟꯗꯤꯆꯔ꯫ ꯌꯥꯔꯅꯤ, ꯑꯪꯀꯜ꯫ ꯁꯦ ꯂꯧꯅꯦ, ꯑꯦꯛꯁꯄꯦꯟꯗꯤꯆꯔꯅꯤꯅꯦ꯫ ꯌꯥꯔꯅꯤ, ꯑꯪꯀꯜ꯫ ꯌꯥꯔꯅꯤꯕ, ꯑꯪꯀꯜ꯫ ꯑꯣꯀꯦ, ꯑꯗꯨꯗꯤ꯫ ꯁꯦ, ꯅꯣꯏ ꯇꯣꯇꯦꯜ ꯇꯤꯝꯂꯥ? ꯃꯥꯅꯦ, ꯑꯪꯀꯜ꯫ ꯑꯣꯀꯦ, ꯑꯗꯨꯗꯤ ꯑꯪꯀꯜꯅ ꯆꯥꯛ ꯀꯧ ꯇꯥꯔꯦ꯫ ꯅꯣꯏ ꯅꯃꯤꯡ ꯅꯊꯥ ꯀꯔꯤ ꯀꯔꯤꯅꯣ? ꯀꯔꯤ ꯀꯧꯏ? ꯅꯃꯥ ꯅꯄꯥ ꯃꯃꯤꯡ ꯀꯔꯤ ꯀꯔꯤ ꯀꯧꯏ? ꯀꯥꯏ ꯀꯥꯏꯗꯩꯅꯣ? ꯑꯪꯀꯜ, ꯑꯩꯈꯣꯏꯗꯤ ꯏꯃꯥ ꯏꯄꯥ ꯂꯩꯇ꯭ꯔꯦ꯫ ꯍꯥ? ꯑꯩꯈꯣꯏ ꯀꯩꯊꯦꯜꯗ ꯁꯩꯗꯥꯡꯗꯨꯅ ꯂꯩꯕꯅꯦ꯫ Oh my God. ꯍꯦ, ꯑꯗꯨ ꯑꯪꯀꯜ ꯂꯩꯔꯤꯁꯤꯗꯤ꯫ ꯗꯣꯟ ꯋꯥꯔꯤ꯫ ꯑꯪꯀꯜꯅ ꯅꯣꯏꯒꯤꯗꯃꯛ ꯂꯦꯞꯀꯗꯕꯅꯤ꯫ ꯑꯣꯀꯦ, ꯅꯣꯏ ꯇꯤꯝꯗꯣ ꯑꯩꯅ ꯍꯧꯖꯤꯛ ꯆꯥꯛ ꯄꯤꯖꯒꯗꯕꯅꯤ꯫ ꯅꯣꯏꯒꯤꯗꯃꯛ ꯑꯩꯅ ꯄꯤꯖꯒꯅꯤ꯫ ꯀꯝ ꯑꯣꯟ꯫ ꯍꯥꯎꯔꯦ ꯁꯤꯗꯤ꯫ ꯅꯣꯏ ꯇꯞ ꯇꯞ ꯆꯥꯅꯧꯀꯣ, ꯑꯃꯨꯛ ꯐꯨꯟꯖꯅꯤ꯫ ꯍꯣꯏ ꯃꯥ, ꯁꯤꯗꯤ ꯍꯥꯎꯕꯅ ꯁꯤꯔꯦꯃꯤ꯫ ꯄꯥꯕꯨꯡ, ꯑꯁꯤ ꯋꯥꯠꯂꯦ, ꯍꯥꯞꯄꯤꯌꯣ꯫ ꯁꯦ, ꯍꯥꯞꯄꯛꯀꯦ, ꯍꯥꯞꯄꯛꯀꯦ꯫ ꯌꯥꯔꯅꯤ, ꯌꯥꯔꯅꯤ, ꯑꯪꯀꯜ꯫ ꯑꯪꯀꯜ, ꯑꯩ ꯌꯥꯔꯅꯤꯌꯦ꯫ ꯍꯩ, ꯆꯥꯎꯋꯦ, ꯆꯥꯎ꯫ ꯀꯝ ꯑꯣꯟ, ꯏꯠ, ꯏꯠ, ꯏꯠ꯫ ꯑꯁꯦꯡꯕ ꯌꯥꯔꯅꯦꯕ꯫ ꯍꯦꯜꯗꯤ ꯑꯣꯏꯒꯗꯕꯅꯤ꯫ ꯍꯩ, ꯅꯪꯒꯤꯗꯤ? ꯑꯪꯀꯜ, ꯑꯩꯗꯤ ꯌꯥꯖꯔꯦ꯫ ꯂꯣꯏ ꯌꯥꯅꯔꯦꯀꯣ? ꯑꯗꯨꯗꯤꯅꯦ, ꯆꯥꯕꯁꯤ ꯂꯣꯏꯔꯒꯅꯦ, ꯑꯪꯀꯜꯅꯅꯦ, ꯅꯣꯏꯒꯤ ꯁ꯭ꯂꯤꯄꯤꯡ ꯔꯨꯝ ꯐꯖꯅ ꯁꯦꯝꯃꯕꯅꯤ꯫ Okay, boy, keep it up. ꯂꯥꯎ꯫ ꯑꯩ ꯁꯤꯗꯅꯦ, ꯑꯩ ꯁꯤꯗꯅꯦ, ꯑꯩ ꯁꯤꯗꯅꯦ, ꯑꯩ ꯁꯤꯗꯅꯦꯕ꯫ ꯍꯟꯗꯣꯛꯑꯦꯁꯦ꯫ ꯑꯁ, ꯑꯁ, ꯇꯧꯔꯤꯁꯤ ꯌꯦꯡꯉꯨꯅꯦ꯫ ꯄꯥꯕꯨꯡ, ꯃꯣꯏꯁꯤꯡꯁꯦ ꯂꯣꯏ ꯍꯔꯥꯎꯔꯤꯁꯤ ꯌꯦꯡꯉꯣ꯫ ꯌꯦꯡ ꯅꯨꯡꯉꯥꯏꯇ꯭ꯔꯕ? ꯁꯤꯅꯤꯅꯦ, ꯍꯦꯄꯤ ꯂꯥꯏꯐ, ꯍꯦꯄꯤ ꯂꯥꯏꯐ꯫ ꯍꯟꯗꯣꯛꯑꯦ, ꯑꯁ, ꯍꯟꯗꯣꯛ ꯍꯥꯏꯔꯒ꯫ ꯅꯣꯏꯁꯦ ꯌꯥꯝ ꯂꯦꯝꯗꯦꯕ꯫ ꯑꯁ, ꯌꯥꯝ ꯂꯦꯝꯗꯦ ꯍꯥꯏꯈ꯭ꯔꯦ꯫ ꯇꯧꯔꯤꯁꯤ ꯌꯦꯡꯉꯨ, ꯁꯛꯁꯤꯡꯁꯤꯒ ꯌꯦꯡꯉꯨꯀꯣ꯫ Don't worry, my boy. ꯅꯪ ꯑꯪꯀꯜ ꯂꯩꯔꯤꯁꯤꯗꯤ꯫ ꯁꯤꯗ ꯅꯠꯇꯦ, ꯃꯊꯪ ꯃꯊꯪ ꯗꯦꯕꯂꯞ ꯇꯧꯔꯛꯈꯤꯗꯣꯏꯅꯤ꯫ ꯑꯗꯣ, ꯈꯪꯉꯦꯗꯅ, ꯅꯣꯏ ꯃꯔꯝ ꯃꯣꯛꯄ ꯑꯃ ꯆꯪꯉꯤ꯫ ꯉꯥꯎꯁꯟꯅꯕ ꯌꯥꯗꯦ꯫ ꯑꯪꯀꯜꯅ ꯍꯥꯏꯕ ꯏꯟꯒꯗꯕꯅꯤ꯫ Good boy. Yes, uncle. ꯆꯦꯜꯂꯣ! ꯆꯦꯜꯂꯣ! ꯂꯥꯛꯑꯣ! ꯅꯣꯏ ꯆꯦꯜꯂꯣ! ꯆꯦꯜꯂꯣ! ꯍꯣꯏ꯫ ꯂꯥꯡꯉꯣ, ꯃꯤ 10 ꯀꯃꯥꯏꯅ ꯇꯧꯗꯣꯏꯅꯣ ꯍꯥꯏꯕꯅꯤ? ꯁꯤ ꯑꯩꯈꯣꯏꯅ ꯁꯦꯡꯅ ꯍꯨꯃꯥꯡ ꯃꯃꯜꯅ ꯇꯥꯜꯂꯨꯕ ꯑꯝꯇ ꯅꯠꯇꯦ꯫ ꯁꯤ ꯑꯝꯇ ꯃꯥꯡꯕ ꯌꯥꯔꯣꯏ꯫ ꯐꯖꯕ ꯅꯨꯄꯤ ꯑꯃ ꯀꯣꯏꯔꯕ, ꯐꯖꯕ ꯀꯥꯔ ꯑꯃ ꯇꯣꯡꯉꯕ, ꯐꯖꯕ ꯌꯨꯝ ꯑꯃ ꯁꯥꯔꯕ, ꯐꯖꯕ ꯅꯨꯄꯤꯗꯨꯒ ꯐꯖꯕ ꯔꯦꯁꯇꯨꯔꯦꯟ ꯑꯃꯗ ꯎꯅꯔꯕ꯫ ꯃꯥꯏ ꯍꯧꯅꯕꯤꯁꯤ ꯇꯧꯔꯁꯦ꯫ ꯑꯩ ꯇꯥꯔꯕꯅꯦ꯫ ꯑꯁ, ꯋꯥ꯫ ꯍꯧꯖꯤꯛꯀꯤꯗꯨꯗꯤ, ꯍꯧꯖꯤꯛꯀꯤ ꯃꯪꯗꯨꯗꯤ꯫ ꯑꯁ꯫ ꯅꯪ ꯍꯧꯅꯕꯤꯗꯣ ꯇꯧꯔꯤ ꯑꯣꯏꯔꯝꯒꯅꯤꯅꯦ꯫ ꯇꯧꯔꯤ ꯑꯣꯏꯔꯝꯒꯅꯤ ꯃꯁꯤ꯫ ꯑꯁ, ꯌꯥꯏ꯫ ꯏꯇꯥꯎ ꯄꯥꯝꯃꯦ, ꯁꯦꯟꯁꯦ ꯑꯩꯈꯣꯏ ꯈꯨꯠꯇ ꯁꯨꯝ ꯊꯝꯕꯩ ꯃꯍꯨꯠꯇ ꯕꯦꯡꯛꯇꯔ ꯀꯩꯅꯣꯝꯃ ꯊꯝꯃꯁꯤꯔꯥ? ꯑꯁ, ꯀꯗꯥꯏꯗꯩ ꯋꯥꯅꯣꯍꯦ? ꯑꯁꯨꯛ ꯌꯥꯝꯕ ꯁꯦꯟꯁꯤꯗꯤ ꯀꯗꯥꯏꯗꯩ ꯁꯦꯟꯅꯣꯅ ꯍꯪꯉꯛꯑꯗꯤ ꯑꯩꯈꯣꯏ ꯖꯦꯜ ꯌꯧꯗꯣꯔꯤꯕꯅꯤꯅꯦ꯫ ꯑꯗꯣ ꯏꯇꯥꯎ ꯄꯥꯝꯃꯦ, ꯑꯗꯣ ꯍꯧꯖꯤꯛꯇꯤ ꯁꯦꯟꯁꯤꯡꯁꯦ ꯑꯩꯈꯣꯏ ꯈꯨꯠꯇ ꯂꯩꯔꯕꯅꯤꯅ ꯑꯩꯈꯣꯏꯅ ꯃꯄꯨꯗꯣ ꯇꯥꯔꯕ꯫ ꯑꯩꯈꯣꯏ ꯑꯩꯈꯣꯏꯒꯤ ꯑꯦꯀꯥꯎꯟꯗ ꯊꯝꯖꯤꯟꯕ ꯑꯗꯨꯅ ꯐꯔꯣꯏꯗ꯭ꯔꯕ? ꯍꯩ, ꯑꯗꯨ ꯌꯥꯗꯦꯅꯦ꯫ ꯍꯌꯦꯡ ꯃꯄꯨꯗꯨꯅ ꯁꯦꯜꯁꯤ ꯊꯤꯔꯛꯑꯣ꯫ ꯅꯪ ꯀꯥꯏꯗ ꯄꯤꯗꯣꯔꯤꯒꯦ? ꯍꯥ? ꯖꯦꯜ ꯌꯧꯔꯣꯏꯗ꯭ꯔꯕ? ꯑꯗꯣ ꯁꯦꯟꯁꯤꯡꯁꯦ ꯀꯩꯒꯨꯝꯕ ꯃꯄꯨꯅ ꯊꯤꯔꯛꯇ꯭ꯔꯗꯤ ꯀꯃꯥꯏꯅ ꯇꯧ ꯇꯥꯕ? ꯑꯗꯨ ꯑꯣꯏꯔꯒꯅ ꯇꯣꯜꯂ ꯇꯥꯔ ꯂꯩꯇ ꯂꯥꯏꯔ ꯃꯌꯥꯝꯁꯤꯡꯁꯤꯗ ꯃꯇꯦꯡ ꯄꯥꯡꯍꯧ ꯇꯥꯔꯦꯅ꯫ ꯑꯁ, ꯀꯔꯤꯅꯣ ꯅꯣꯏꯅ ꯉꯥꯡꯅꯔꯤ ꯃꯌꯥꯝꯁꯤꯕꯣ? ꯀꯌꯥꯝ ꯀꯨꯏꯔꯦ ꯑꯩꯈꯣꯏꯅ ꯁꯨꯃꯥꯏ ꯁꯨꯝ ꯂꯩꯔ ꯍꯤꯡꯉꯛꯏꯁꯦ? ꯑꯩꯈꯣꯏꯒꯤꯅꯦ ꯌꯨꯝ ꯍꯤꯡꯒꯣꯜ ꯃꯆꯦꯠ ꯑꯃꯐꯥꯎ ꯂꯩꯇꯦ ꯉꯁꯤ ꯐꯥꯎ꯫ ꯑꯩꯈꯣꯏ ꯍꯥꯟꯅꯅꯦ ꯅꯨꯡꯉꯥꯏꯅ ꯍꯤꯡꯉꯒꯅꯦ ꯂꯥꯏꯔꯕ ꯃꯌꯥꯝꯗꯨꯒꯤ ꯃꯇꯦꯡ ꯄꯥꯡꯁꯦꯕ꯫ ꯍꯣꯏꯅꯦ꯫ ꯍꯩ, ꯑꯗꯨꯒꯤꯁꯨ ꯃꯇꯝ ꯂꯥꯛꯈꯤꯅꯤ꯫ ꯑꯩꯗꯤ ꯍꯥꯏꯕꯤꯗꯦ ꯍꯥꯏꯅꯤꯀꯣ, ꯌꯨꯝ ꯍꯥꯟꯅ ꯂꯩꯁꯤꯀꯣ, ꯍꯤꯡꯒꯣꯜ ꯍꯥꯟꯅ ꯂꯩꯁꯤꯀꯣ꯫ ꯃꯗꯨꯗꯅꯦ ꯑꯩꯅ ꯅꯪꯁꯦ ꯂꯥꯕ ꯂꯥꯕ ꯍꯥꯏꯔꯛꯏꯁꯦ꯫ ꯑꯣ, ꯂꯥꯕꯁꯤꯁꯨ ꯍꯥꯟꯅ ꯊꯣꯜꯂꯝꯕ ꯅꯠꯇꯦ, ꯅꯣꯏꯅ ꯊꯣꯜꯂꯤꯅꯤ꯫ ꯁꯤ ꯀꯅꯥꯝ ꯁꯣꯛꯄ ꯌꯥꯔꯣꯏ ꯍꯥꯏꯁꯤꯅꯤ꯫ ꯑꯩ ꯑꯝꯇ ꯀꯣꯜ ꯍꯧꯒꯦꯕ꯫ ꯁꯦ, ꯑꯪꯀꯜꯒ ꯇꯥꯟꯅꯔꯒꯅꯦ, ꯁꯦꯜꯁꯤꯡꯁꯦ ꯃꯥꯏ ꯃꯅꯥꯛ ꯊꯝꯒꯗꯕ꯫ ꯑꯩ ꯀꯣꯜ ꯍꯧꯒꯦꯕ꯫ ꯑꯩ ꯆꯠꯂꯦ꯫ ꯑꯁ, ꯑꯝꯇ ꯉꯥꯏꯈꯣꯃꯤ꯫ ꯑꯩ ꯑꯝꯇ ꯀꯣꯜ ꯍꯧꯒꯦꯕ꯫ ꯚꯨꯠ ꯑꯃꯨꯛꯇ ꯇꯧꯅꯤꯡꯉꯤꯗ꯫ ꯅꯃꯤꯠꯇꯣ ꯎꯗ꯭ꯔꯣ? ꯇꯤꯟ ꯇꯥꯏꯌꯦ ꯁꯤꯗꯤ꯫ ꯇꯤꯟ ꯇꯥꯏꯌꯦ, ꯏꯃꯥ, ꯏꯃꯥ! ꯇꯤꯟ ꯇꯥꯏꯌꯦ! ꯇꯤꯟ ꯇꯥꯏꯌꯦ ꯀꯥꯏꯅ ꯃꯁꯛꯁꯤꯒ꯫ ꯗ꯭ꯔꯒ ꯆꯥꯕ꯭ꯔꯣ ꯅꯪ, ꯍꯥ? ꯒꯥꯔꯤꯁꯤꯅ ꯊꯦꯡꯒꯥꯏꯔꯗꯤ ꯁꯣꯏꯅꯥꯏꯔꯒꯦꯔꯣ ꯅꯪ? ꯍꯥ? ꯅꯈꯣꯡ ꯅꯈꯨꯠꯇꯣ ꯇꯦꯛꯑ ꯁꯤꯔꯒꯦꯔꯣ? ꯑꯩꯕꯣ? ꯅꯪꯒꯤ ꯒꯥꯔꯤ ꯐꯖꯕꯁꯤꯅ ꯑꯩꯕꯨ ꯇꯛꯈꯥꯏꯕꯤꯔꯣ? ꯑꯩꯕꯨ ꯁꯣꯏꯅꯥꯏꯍꯟꯕꯤꯔꯣꯕ? ꯑꯗꯨꯒ ꯑꯩꯒꯤ ꯏꯅꯥꯛꯇ ꯄꯨꯟꯁꯤ ꯆꯨꯞꯄ ꯇꯦꯡꯕꯥꯡꯗꯨꯅ ꯂꯩꯕꯤꯔꯣꯕ? ꯁꯦ, ꯇꯛꯈꯥꯏꯕꯤꯔꯣꯕ? ꯁꯤꯗꯤ ꯃꯑꯣꯡ ꯑꯃꯅꯤꯅꯦ꯫ ꯁꯦ, ꯉꯥꯎꯔꯕ ꯀꯩꯅꯣ ꯃꯥꯅ ꯇꯧꯔꯤꯁꯤꯕꯣ? ꯇꯛꯈꯥꯏꯕꯤꯔꯣꯕ? ꯑꯣ, ꯂꯩꯁꯥꯕꯤ, ꯇꯛ ꯇꯛ ꯇꯛꯑꯗꯤ ꯃꯀꯣꯛ ꯇꯛꯈꯥꯏꯌꯣ꯫ ꯀꯩꯅꯣ ꯈꯪꯗꯦ꯫ ꯍꯦ! ꯃꯤꯅꯥꯏ ꯃꯆꯥ! ꯐꯩꯔꯦꯡ ꯊꯨꯔꯦꯡ ꯉꯥꯡꯉꯗꯅ ꯌꯨꯝꯗ ꯅꯕꯦꯝꯃꯒ ꯅꯨꯡꯁꯤ ꯋꯥꯔꯤ ꯁꯥꯟꯅꯔꯤꯉꯩꯁꯤꯗ, ꯅꯠꯇ꯭ꯔꯗꯣ? ꯅꯪꯒꯤꯁꯦ ꯈꯟꯅꯕ ꯌꯥꯔꯝꯕꯅꯦꯕ꯫ ꯑꯗꯨꯗ ꯅꯪꯒꯤꯁꯦ ꯌꯥꯍꯧ ꯈꯤꯇꯪ ꯊꯦꯡꯗꯣꯛꯈ꯭ꯔꯕ꯫ ꯑꯩꯕꯣ? ꯌꯥꯍꯧ ꯊꯦꯡꯉꯦꯕ? ꯍꯧꯖꯤꯛꯇꯤꯅꯦ, ꯅꯕꯨꯡꯉꯣ ꯑꯃ ꯏꯆꯥꯎ ꯆꯥꯎꯅ ꯂꯩꯈ꯭ꯔꯦ꯫ ꯀꯩꯅꯣ ꯍꯥꯏꯁꯤꯕꯨ, ꯂꯨꯍꯣꯡꯗꯣꯔꯕꯣ? ꯍꯣꯏ, ꯑꯗꯨꯃꯥꯏ ꯍꯥꯏꯇꯥꯔꯦ꯫ ꯑꯣ, ꯂꯨꯍꯣꯡꯕꯒꯤ ꯏꯟꯚꯥꯏꯠ ꯇꯧꯔꯣ꯫ ꯅꯪꯒꯤ ꯂꯨꯍꯣꯡꯐꯝꯗꯨꯗꯒꯤꯅꯦ, ꯅꯪꯁꯦ ꯐꯥꯔꯒ ꯂꯧꯊꯠꯀꯦ꯫ ꯑꯗꯣ, ꯂꯨꯍꯣꯡꯕ ꯏꯟꯚꯥꯏꯠꯇꯨꯗꯤ ꯀꯣꯟꯅꯗ꯭ꯔꯦꯕ꯫ ꯍꯌꯦꯡꯋꯥꯏ ꯑꯉꯥꯡꯒꯤ ꯄꯥꯟ ꯊꯥꯕꯗ ꯑꯣꯏꯅ ꯇꯧꯔꯛꯑꯒꯦꯀꯣ꯫ ꯆꯠꯀꯦ, ꯍꯟꯗꯣꯛꯑꯣ꯫ ꯍꯟꯗꯣꯛꯑꯣ! ꯏꯃꯥ, ꯏꯃꯥ! ꯇꯤꯟ ꯇꯥꯏꯌꯦ ꯁꯤꯗꯤ! ꯑꯩ ꯊꯧ, ꯇꯥꯔꯨꯁꯦ! ꯇꯥꯅꯧ, ꯈꯔ ꯀꯟꯅ ꯊꯧꯅꯦꯍꯦ! ꯑꯣ, ꯑꯁꯤꯁꯤꯔꯣ? ꯁꯤꯁꯤꯔꯣ? ꯐꯖꯗ꯭ꯔꯣ ꯁꯤꯁꯦ? ꯐꯖꯩ꯫ ꯌꯥꯝ ꯐꯖꯕꯅꯦ꯫ ꯐꯖꯩ, ꯆꯥꯕꯤ꯫ ꯑꯦ, ꯁꯤꯗꯤ ꯌꯥꯝ ꯊꯤ ꯉꯥꯎꯋꯤꯃꯦ꯫ ꯌꯥꯝ ꯐꯖꯩꯌꯦ꯫ ꯑꯁ, ꯁꯤ ꯅꯨꯄꯥꯁꯦ ꯌꯥꯝ ꯉꯥꯎꯋꯦ ꯍꯥꯏꯕ꯫ ꯑꯗꯨꯒꯅꯦ, ꯑꯩꯈꯣꯏ ꯄꯥꯕꯨꯡꯗ ꯍꯥꯏꯅꯔꯒꯅꯦ, ꯑꯩꯒꯤ ꯑꯣꯏꯇꯥꯔꯦ꯫ ꯑꯁꯤ ꯅꯨꯄꯥꯁꯤꯅ ꯌꯥꯅꯤ ꯌꯥꯔꯣꯏꯁꯨ ꯈꯪꯗꯅ ꯅꯪꯒꯤ ꯑꯣꯏꯒꯦ ꯀꯥꯏꯁꯨ ꯈꯪꯗꯦ꯫ ꯌꯥꯔꯛꯇ꯭ꯔꯒꯅ ꯑꯩꯒꯤ ꯍꯦꯛ ꯑꯣꯏꯊꯣꯛꯑ ꯂꯣꯏꯔꯦꯗꯅ꯫ ꯑꯣ, ꯌꯥꯔꯦ, ꯀꯣꯏꯅꯔꯣ, ꯀꯣꯏꯅꯔꯣ, ꯅꯈꯣꯏ ꯃꯁꯦꯟ ꯀꯣꯏꯅꯔꯣ꯫ ꯌꯥꯗ꯭ꯔꯒꯅꯅꯦ, ꯅꯕꯦꯝꯃ ꯑꯩꯒꯤ ꯑꯣꯏ꯫ ꯀꯣꯏꯅꯒꯦ, ꯏꯕꯦꯝꯃ꯫ ꯇꯧꯔꯤꯁꯦ꯫ ꯑꯩ ꯇꯧꯒꯦ ꯌꯦꯡꯉꯨ꯫ ꯊꯕꯛꯄꯨꯗꯤ ꯌꯥꯝ ꯆꯤꯟꯕꯤꯔꯤ꯫ ꯑꯩ ꯈꯣꯡꯎꯞ ꯑꯃꯅꯤ ꯄꯨꯖꯔꯛꯄ꯫ ꯑꯝꯇ ꯁꯦꯝꯕꯤꯕ ꯌꯥꯅꯤꯀꯣ? ꯑꯊꯨꯕꯩꯗꯤ ꯅꯨꯡꯉꯥꯏꯗꯧ ꯃꯥꯟꯗ꯭ꯔꯦ꯫ ꯑꯩꯁꯦ ꯃꯤꯒꯤ ꯈꯣꯡꯎꯞ ꯈꯔ ꯄꯤꯗꯧ ꯂꯩ꯫ ꯑꯁ꯭ꯋꯥꯏꯗ ꯏꯃꯥꯟꯅꯕ ꯈꯔ ꯂꯩꯕꯅꯦ, ꯃꯈꯣꯏꯗ ꯍꯪꯒꯦ ꯍꯪꯉꯨꯔꯣꯗꯅ꯫ ꯑꯣ, ꯌꯥꯅꯤ꯫ ꯑꯩ ꯉꯥꯏꯍꯥꯛꯁꯨ ꯉꯥꯏꯖꯔꯒꯦ꯫ ꯑꯣ꯫ ꯑꯇꯩꯗ ꯑꯃꯨꯛ ꯆꯠꯄꯗꯣ ꯅꯨꯡꯉꯥꯏꯇ꯭ꯔꯕ꯫ ꯑꯗꯨꯗꯤ ꯈꯔꯗꯤ ꯊꯦꯡ ꯇꯥꯔꯦꯍꯦ꯫ ꯍꯣꯏ, ꯌꯥꯏꯌꯦ꯫ ꯑꯗꯨꯗꯤ ꯑꯩ ꯑꯁ꯭ꯋꯥꯏꯗ ꯉꯥꯏꯔꯒꯦꯀꯣ꯫ ꯌꯥꯏ, ꯉꯥꯏꯕꯤꯌꯨ꯫ ꯁꯤꯗ ꯑꯝꯇ ꯂꯥꯛꯑꯣ꯫ ꯀꯩꯗꯧꯔꯒꯦ? ꯍꯥꯏꯖꯤꯜꯂꯣ꯫ ꯍꯥꯏꯌꯣ, ꯍꯥꯏꯌꯣ꯫ ꯁꯤꯕꯨ ꯀꯩꯅꯣꯝꯇ ꯍꯪꯕ ꯌꯥꯏꯀꯣ? ꯍꯥꯏꯌꯣ, ꯍꯥꯏꯌꯣ, ꯍꯥꯏꯌꯣꯕ꯫ ꯑꯣ, ꯌꯥꯏ, ꯌꯥꯏ꯫ ꯇꯥꯃꯣꯁꯦ ꯀꯥꯏꯗꯩꯅꯣ? ꯑꯩꯕꯨꯔꯣ? ꯎꯔꯤꯄꯣꯛꯂꯣꯝꯗꯩ ꯍꯥꯏꯇꯥꯏ꯫ ꯀꯩꯅꯣꯔꯣꯝꯗꯩ ꯍꯥꯏꯁꯤꯕꯣ? ꯎꯔꯤꯄꯣꯛꯇꯩꯔꯕ? ꯑꯥꯎ, ꯎꯔꯤꯄꯣꯛꯇꯩ ꯍꯥꯏꯇꯥꯏ꯫ ꯇꯥꯃꯣꯒꯤ ꯃꯤꯡꯗꯤ ꯀꯩ ꯀꯧꯒꯦ? ꯑꯁ, ꯌꯥꯝ ꯊꯤꯗ꯫ ꯑꯗꯨ ꯍꯥꯏꯔꯛꯑꯣꯕ꯫ ꯃꯤꯡꯕꯨꯗꯤ ꯄꯥꯃꯦꯜ ꯀꯧꯋꯦ꯫ ꯌꯥꯝ ꯊꯤ ꯐꯖꯩꯌꯦꯕ꯫ ꯐꯖꯩꯌꯦ꯫ ꯐꯖꯩꯌꯦ, ꯐꯖꯩꯌꯦ, ꯐꯖꯩꯌꯦ꯫ ꯌꯥꯝ ꯐꯖꯩꯌꯦ꯫ ꯐꯖꯩꯌꯦ, ꯐꯖꯩꯌꯦ, ꯌꯥꯝ ꯉꯥꯎꯋꯦ꯫ ꯌꯥꯝ ꯊꯤ ꯐꯖꯩꯌꯦꯕ꯫ ꯇꯥꯃꯣ, ꯑꯗꯨꯗꯤ ꯑꯩꯈꯣꯏ ꯁ꯭ꯋꯥꯏꯗ ꯁꯨꯝ ꯉꯥꯏꯔꯒꯦꯕ꯫ ꯑꯣ, ꯌꯥꯏ꯫ ꯉꯥꯏꯁꯤ, ꯉꯥꯏꯁꯤ꯫ ꯉꯥꯏꯁꯤ ꯂꯥꯛꯑꯣ ꯁꯤꯗ꯫ ꯏꯕꯨꯡꯉꯣ, ꯑꯉꯥꯡꯒꯤ ꯈꯣꯡꯎꯞꯁꯤ ꯁꯦꯝꯕ ꯌꯥꯈꯤꯗ꯭ꯔꯥ ꯑꯃꯨꯛꯇ ꯌꯦꯡꯕꯤꯌꯨ꯫ ꯌꯥꯅꯤ꯫ ꯍꯦ, ꯕꯦꯝꯃ, ꯂꯥꯛꯑꯣ꯫ ꯐꯝꯃꯨ ꯂꯥꯎ꯫ ꯐꯝꯃꯨ꯫ ꯃꯥꯒꯤ ꯍꯥꯟꯅ ꯐꯣꯠꯈꯤꯗꯧꯔꯦ꯫ ꯏꯇꯩꯃ, ꯑꯕꯦꯒꯤ ꯈꯣꯡꯎꯞꯁꯤꯗꯤ ꯁꯦꯝꯕꯕꯨ ꯌꯥꯕꯨ ꯌꯥꯒꯗꯧ ꯃꯥꯟꯗ꯭ꯔꯦꯅꯦ꯫ ꯈꯨꯒꯥꯁꯨ ꯂꯣꯏ ꯇꯠꯂꯦ꯫ ꯑꯁ, ꯑꯁꯤ ꯏꯇꯩꯃ, ꯃꯁꯤ ꯈꯣꯡꯎꯞꯅꯦ꯫ ꯁꯦꯝꯕꯗ ꯀꯌꯥ ꯅꯨꯡꯉꯥꯏꯗꯧ ꯃꯥꯟꯗ꯭ꯔꯦꯕꯣ꯫ ꯀꯃꯥꯏꯅ ꯇꯧꯅꯤ ꯑꯗꯨꯗꯤ? ꯏꯇꯩꯃ, ꯃꯁꯤ ꯁꯦꯝꯕ ꯅꯨꯡꯉꯥꯏꯔꯔꯣꯏꯕꯣ꯫ ꯉꯔꯥꯡꯁꯨ ꯑꯉꯥꯡꯁꯤ ꯁ꯭ꯀꯨꯜ ꯆꯠꯇ꯭ꯔꯕꯅꯤꯅꯦ꯫ ꯑꯗꯨꯗꯤ ꯑꯕꯦꯝ ꯆꯠꯂꯁꯤꯔꯥ? ꯏꯇꯩꯃ, ꯑꯉꯥꯡꯒꯤ ꯈꯣꯡꯎꯞ ꯑꯍꯟꯕꯁꯤꯕꯨ ꯀꯌꯥꯒ ꯄꯤꯔꯤꯒꯦ? ꯌꯥꯝ ꯇꯥꯡꯈ꯭ꯔꯦꯗ ꯏꯕꯨꯡꯉꯣ, 300 ꯍꯦꯟꯅ ꯄꯤ꯫ 300 ꯍꯦꯟꯅ? ꯏꯇꯩꯃ, ꯑꯝꯇ ꯉꯥꯏꯕꯤꯈꯣ, ꯑꯩꯁꯤꯕꯨ ꯀꯌꯥ ꯌꯥꯎꯔꯤꯖꯥꯠꯅꯣ? ꯏꯇꯩꯃ, ꯑꯩꯉꯣꯟꯗ 280ꯗꯤ ꯌꯥꯎꯔꯤ꯫ ꯑꯗꯣ ꯏꯇꯩꯃꯅ ꯑꯋꯥꯠꯄꯗꯣ ꯍꯥꯞꯄꯤꯔꯒ ꯑꯕꯦꯝꯒꯤ ꯈꯣꯡꯎꯞꯁꯦ ꯑꯝꯇ ꯂꯩꯕꯤꯁꯦ꯫ ꯌꯥꯔꯅꯤꯗ ꯏꯕꯨꯡꯉꯣ, ꯑꯩ ꯀꯣꯟꯅ ꯂꯩꯔꯒꯦ꯫ ꯏꯇꯩꯃ, ꯑꯉꯝ ꯑꯉꯝꯕ ꯃꯇꯦꯡ ꯄꯥꯡꯅꯕꯅꯦ꯫ ꯁꯦ, ꯑꯕꯦꯁꯤ ꯁ꯭ꯀꯨꯜ ꯆꯠꯇꯕꯗꯣ ꯅꯨꯡꯉꯥꯏꯇꯕ ꯑꯩꯅ꯫ ꯁꯤ ꯑꯝꯇ ꯄꯥꯏꯁꯟꯕꯤꯌꯨ ꯏꯇꯩꯃ꯫ ꯑꯩꯕꯨ ꯂꯧꯔꯗ꯭ꯔꯅꯦ ꯇꯧꯔꯤꯁꯦ? ꯄꯥꯏꯁꯟꯕꯤꯌꯨ ꯏꯇꯩꯃ ꯁꯦ꯫ ꯏꯕꯨꯡꯉꯣꯒꯤ ꯊꯃꯣꯏꯁꯤꯗꯤ ꯏꯇꯩꯃ ꯄꯦꯜꯂꯦꯍꯦ꯫ ꯍꯦꯔꯦ ꯏꯇꯩꯃ, ꯂꯩꯇꯕ ꯑꯩꯈꯣꯏꯗꯕꯨ ꯁꯦꯟ ꯇꯥꯟꯕ ꯋꯥꯕꯩ ꯋꯥꯅꯤ꯫ ꯑꯔꯩꯕ ꯀꯅꯥꯒꯤ ꯃꯐꯝꯗꯗꯤ ꯑꯩꯅ ꯄꯤꯔꯤ ꯁꯦꯟꯐꯝꯗꯣ ꯑꯉꯥꯡꯒꯤ ꯑꯆꯥꯄꯣꯠ ꯐꯥꯎ ꯂꯩ ꯀꯣꯟꯅ ꯄꯣꯠꯇꯦꯗ꯫ ꯁꯦ ꯏꯇꯩꯃ꯫ ꯑꯗꯨ ꯏꯕꯨꯡꯉꯣ, ꯅꯪ ꯅꯍꯥꯁꯨ ꯌꯥꯝ ꯑꯣꯏꯔꯤ꯫ ꯌꯨꯝ ꯀꯩꯒ ꯄꯥꯜꯂꯕ꯭ꯔꯣ? ꯏꯇꯩꯃ, ꯄꯥꯟꯖꯔꯦ, ꯏꯇꯩꯃ, ꯑꯩ ꯄꯥꯟꯖꯔꯦ꯫ ꯏꯃꯥ, ꯇꯜꯂꯦ꯫ ꯉꯝꯅ ꯉꯝꯅꯕ ꯁꯨꯝ ꯍꯣꯠꯅꯔꯤꯕꯅꯤ ꯍꯥꯏꯇꯥꯔꯦ, ꯏꯇꯩꯃ꯫ ꯐꯔꯦ, ꯐꯔꯦ, ꯏꯕꯨꯡꯉꯣ, ꯑꯗꯨꯗꯤ ꯆꯠꯂꯒꯦꯀꯣ꯫ ꯕꯦꯕꯦ, ꯆꯠꯂꯣꯀꯣ꯫ ꯂꯥꯏꯔꯤꯛ ꯀꯟꯅ ꯄꯥꯎꯀꯣ꯫ ꯍꯣꯏ, ꯀꯀꯥ꯫ ꯑꯁ꯫ ꯑꯣ꯫ ꯁꯤ ꯑꯃꯨꯛ ꯂꯥꯛꯑꯦ꯫ ꯀꯅꯥꯅꯣ ꯁꯤꯅ? ꯅꯪ ꯑꯃꯨꯛ ꯂꯥꯛꯑꯕ ꯁꯤꯗ? ꯅꯪ ꯌꯥꯝ ꯆꯤꯜꯂꯦꯅꯦ, ꯍꯥ? ꯅꯪ ꯌꯥꯝ ꯆꯤꯜꯂꯦꯕ꯫ ꯐꯣꯟ ꯇꯧꯕꯒꯁꯦ ꯄꯥꯏꯕꯤꯕ ꯖꯥꯠ ꯅꯠꯇꯦꯕ꯫ ꯑꯁꯤꯕꯨ ꯀꯅꯥ ꯅꯪ ꯁꯤꯗ ꯀꯩꯗꯧꯕ ꯂꯥꯛꯏꯅꯣ ꯍꯥꯏꯕꯅꯤ? ꯑꯩ ꯂꯥꯛꯄꯁꯦ ꯅꯪꯉꯣꯟꯗ ꯆꯥꯟꯁ ꯌꯥꯝ ꯃꯥꯡꯕ꯭ꯔꯥ, ꯍꯥ? ꯅꯪꯉꯣꯟꯗ ꯆꯥꯟꯁ ꯌꯥꯝ ꯃꯥꯡꯕ꯭ꯔꯕ ꯅꯪ? ꯆꯥꯟꯁ ꯌꯥꯝ ꯃꯥꯡꯕ꯭ꯔꯣ ꯅꯪ? ꯕꯦꯔꯥꯅꯤꯅꯦ ꯁꯤ ꯅꯨꯄꯤꯁꯤꯗꯤ꯫ ꯑꯁꯤꯗꯒꯤ ꯅꯨꯄꯥꯅ ꯀꯣꯏꯕꯤꯗꯕꯤ ꯅꯨꯄꯤꯁꯤꯡꯁꯦ ꯑꯁꯤ ꯈꯣꯡꯎꯞꯀ ꯐꯣꯠꯇ꯭ꯔꯗꯤ ꯆꯔꯥꯒ ꯍꯦꯟꯗꯣꯔꯤꯅꯦ ꯅꯪ꯫ ꯃꯤ ꯇꯥꯅꯤ꯫ ꯇꯥꯅꯤꯡꯗ꯭ꯔꯁꯅꯨ! ꯌꯥꯝ ꯁꯥꯎꯅꯤꯡꯉꯦꯕ ꯑꯩ꯫ ꯁꯤꯗꯤ ꯐꯥꯎ꯫ ꯀꯥꯏꯗꯩ ꯅꯨꯄꯤꯁꯤꯡꯅꯣ ꯅꯪ ꯈꯣꯝꯖꯤꯜꯂ ꯊꯝꯃꯝꯃꯤꯁꯦ? ꯑꯗꯨꯅ ꯑꯃꯨꯛ ꯀꯥꯏꯗꯩ ꯋꯥꯅꯣ? ꯃꯁꯛ ꯑꯃ ꯈꯪꯗꯦ ꯁꯣꯝ꯫ ꯀꯩꯗꯧꯕꯩ ꯈꯪꯗ꯭ꯔꯤꯕ ꯅꯪ? ꯂꯣꯏꯁꯤꯜꯂꯣ ꯌꯥꯝ ꯊꯨꯅ ꯅꯪ ꯊꯕꯛꯁꯤꯡꯗꯣ꯫ ꯌꯥꯝ ꯊꯨꯅ ꯂꯣꯏꯁꯤꯜꯂꯣ꯫ ꯀꯣꯏꯔꯨꯁꯤ ꯂꯥꯎ꯫ ꯂꯥꯛꯑꯣꯁꯦ꯫ ꯍꯧꯒꯠꯂꯣ ꯍꯥꯏꯕꯅꯦ ꯑꯁꯦ꯫ ꯌꯥꯔꯣꯏ, ꯃꯤꯒꯤ ꯊꯕꯛ ꯃꯌꯥꯝ ꯂꯩꯕꯅꯦ꯫ ꯀꯔꯤ ꯅꯨꯄꯤꯅꯣ ꯈꯪꯗꯦ ꯋꯥꯅꯤ꯫ ꯄꯤꯔꯣꯅꯨ ꯌꯥꯔꯦ ꯑꯝꯇ꯫ ꯆꯠꯂꯨꯔꯁꯤ ꯂꯥꯛꯑꯣ꯫ ꯊꯕꯛ ꯌꯥꯝ ꯐꯕꯩ ꯇꯥꯏꯞꯇ ꯅꯣꯡꯇ ꯀꯣꯏ ꯆꯠꯁꯦ ꯍꯥꯏꯕꯁꯦ ꯁꯨꯡꯌꯥ ꯌꯥꯗꯦꯕ ꯅꯪ꯫ ꯄꯣꯠꯀꯁꯦ ꯃꯥꯡꯅꯤꯡ ꯃꯥꯡꯖꯖꯅꯨ, ꯌꯥꯝ ꯊꯨꯅ ꯂꯥꯛꯑꯣ ꯍꯥꯏꯕꯅꯦ꯫ ꯂꯥꯛꯑꯣ ꯍꯥꯏꯕꯅꯦ꯫ ꯑꯁ, ꯌꯥꯔꯣꯏ ꯍꯥꯏꯕ꯫ ꯑꯩ ꯗ꯭ꯔꯦꯁꯁꯤꯒ ꯅꯪ꯫ ꯗ꯭ꯔꯦꯁꯇꯨꯗꯤꯅꯦ ꯑꯩ ꯂꯩꯒꯦ ꯂꯥꯛꯑꯣ꯫ ꯂꯥꯛꯑꯣ, ꯂꯥꯛꯑꯣ ꯍꯥꯏꯕꯅꯦ꯫ ꯍꯧꯒꯠꯂꯣ ꯍꯥꯏꯔꯒ꯫ ꯍꯦ, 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 ꯍꯦ! ꯅꯪꯅꯒꯀꯣ ꯃꯤꯒꯤ ꯇ꯭ꯔꯥꯐꯤꯛꯀꯤ ꯂꯝꯕꯤ ꯆꯤꯟꯈ꯭ꯔꯕꯗꯨꯗ ꯂꯩ, ꯂꯩ, ꯂꯩꯗꯅ ꯊꯧꯋꯦ꯫ ꯑꯗꯨꯒ ꯑꯩꯒꯤ ꯒꯥꯔꯤꯁꯤꯅ ꯂꯩ, ꯂꯩꯗꯅ ꯇꯥꯟꯅꯔꯛꯄꯅꯦꯕ꯫ ꯁ꯭ꯋꯥꯏ ꯍꯦꯛꯇ ꯃꯥꯡꯊꯣꯛꯈꯤꯕ ꯋꯥꯅꯤꯗ꯫ ꯑꯩꯅ ꯃꯥ, ꯃꯥ ꯊꯤꯔꯛꯄꯅꯤ꯫ ꯎꯆꯤꯟ ꯅꯥꯆꯤꯟ ꯁ꯭ꯋꯥꯏꯗ ꯐꯪꯉꯦꯕ꯫ ꯀꯅꯥꯅꯣ ꯁꯤꯅ ꯑꯃꯨꯛ? ꯁꯤꯅꯤ ꯀꯩꯅꯣ ꯐꯖꯕꯤ ꯍꯥꯏꯁꯦ꯫ ꯅꯪꯁꯨ ꯅꯅꯥꯇꯣꯟꯗꯤ ꯐꯩꯍꯦ꯫ ꯐꯖꯅ ꯃꯅꯝ ꯅꯝꯃ ꯏꯟꯅꯔꯦꯅꯦ꯫ ꯐꯕꯅꯤ꯫ ꯑꯗꯨꯅꯕꯨ ꯉꯁꯥꯏꯗꯒꯤ ꯇꯤꯟ ꯇꯥꯏ ꯍꯥꯏꯁꯦ꯫ ꯍꯧꯖꯤꯛꯁꯨ ꯇꯤꯟ ꯇꯥꯔꯒ ꯂꯥꯛꯏꯅꯦꯕ꯫ ꯀꯩꯅꯣ ꯇꯤꯟ ꯇꯥꯏ ꯍꯥꯏꯁꯤꯕꯣ? ꯂꯥꯏꯅꯥꯒ ꯂꯩꯕ꯭ꯔꯣ? ꯍꯥꯏꯗꯤ ꯑꯥꯔꯠꯀꯨꯝꯕ ꯇꯧꯕꯤꯕ꯭ꯔꯕ? ꯀꯗꯥꯏꯗꯒꯤ ꯂꯥꯏꯅꯥꯅꯣꯍꯦ? ꯑꯥꯔꯠꯄꯨꯗꯤ ꯁꯨꯝ ꯄꯣꯛꯄꯗꯒꯤ ꯈꯔ ꯁꯨꯝ ꯂꯣꯏꯅꯖꯔꯛꯄꯅꯦꯕ ꯀꯣ꯫ ꯀꯩꯅꯣ ꯅꯪꯅ ꯑꯃꯨꯛ ꯑꯥꯔꯠꯀ ꯑꯃꯨꯛ ꯍꯪꯖꯜꯂꯨꯏꯗꯨꯅ? ꯑꯁ, ꯅꯪꯁꯨ ꯈꯪꯗꯦꯍꯦ꯫ ꯑꯥꯔꯠ ꯑꯗꯤ ꯑꯥꯔꯇꯤꯁ꯫ ꯑꯥꯔꯇꯤꯁꯀꯤ ꯃꯑꯣꯡꯗ ꯂꯩꯕ ꯍꯥꯏꯇꯥꯔꯦ꯫ ꯀꯔꯤꯕ? ꯅꯪꯁꯦ ꯑꯥꯔꯇꯤꯁ ꯍꯥꯏꯕ? ꯍꯣꯏ ꯏꯃꯥ, ꯑꯩ ꯂꯣꯏꯔꯦꯗꯅ, ꯑꯩ ꯂꯣꯏꯔꯦꯗꯅ꯫ ꯅꯪꯁꯨ ꯈꯪꯃꯟꯈꯤꯗ꯭ꯔꯦ ꯏꯕꯦꯝꯃ꯫ ꯑꯩꯅ ꯑꯥꯔꯠ ꯍꯥꯏꯕꯗꯤꯅꯦ, ART꯫ ꯈꯪꯉꯕ꯭ꯔꯥ? ART, art. ꯑꯗꯨꯅꯦ ꯑꯩꯅ ꯍꯥꯏꯁꯦ꯫ ꯀꯔꯤꯕ? ꯍꯦ, ꯅꯪꯅ ꯑꯩꯕꯨ ART ꯆꯥꯕꯒꯤ ꯃꯑꯣꯡꯗ ꯎꯁꯤꯠ ꯊꯑꯣꯏꯗꯅ ꯉꯥꯡ, ꯅꯪꯒꯤꯁꯦ ꯑꯩ ꯎꯁꯤꯠꯇ꯭ꯔꯤꯕ꯭ꯔꯕ? ꯑꯝꯇ ꯉꯥꯏꯈꯣꯁꯦ꯫ ꯍꯨꯃꯥꯡꯅꯒ ꯍꯨꯃꯥꯡ ꯁꯧꯕꯅꯦ꯫ ꯇꯨ, ꯑꯥꯗ ꯑꯥꯏꯁ ꯀ꯭ꯔꯤꯝ ꯌꯣꯟꯕ ꯂꯥꯛꯏꯁꯦ, ꯑꯝꯇ ꯂꯩꯕꯤꯔꯨꯁꯣꯕ꯫ ꯕꯔꯞ ꯆꯨꯞꯁꯦꯕ? ꯑꯗꯨ ꯑꯣꯏꯇꯥꯔꯗꯤ ꯑꯅꯤ꯫ ꯅꯠꯇꯦ, ꯅꯠꯇꯦ, ꯑꯃꯈꯛꯇꯪ ꯂꯩꯔꯛꯑꯣ꯫ ꯑꯃꯈꯛꯇꯪ? ꯑꯗꯨ ꯑꯣꯏꯔꯁꯨ ꯌꯥꯏ, ꯑꯃꯨꯛ ꯑꯃꯨꯛ ꯆꯨꯞꯅꯔꯁꯤ꯫ ꯑꯦ, ꯉꯥꯏꯈꯣ, ꯉꯥꯏꯈꯣ꯫ ꯑꯉꯥꯡꯕ ꯄꯤꯌꯨ, ꯑꯉꯥꯡꯕ꯫ ꯀꯩꯅꯣ ꯅꯪ ꯇꯧꯏꯁꯤꯕꯣ? ꯅꯪꯒꯤ ꯅꯑꯣꯡꯃꯛꯅꯦ, ꯅꯤꯄꯥꯁꯤꯒꯤ ꯁꯛꯇꯥꯁꯤꯅꯦ꯫ ꯇꯨꯃꯤꯟ ꯂꯩꯌꯣ ꯅꯪ, ꯑꯩ ꯇꯧꯒꯦ꯫ ꯅꯩꯒꯦ ꯌꯦꯡꯉꯣ ꯑꯁꯤ ꯅꯨꯄꯥꯁꯦ꯫ ꯁꯤ ꯀꯌꯥ ꯄꯤ? 10꯫ 10꯫ 10꯫ ꯁꯦ, 100 ꯂꯧ, ꯁꯦ꯫ ꯅꯪꯅ ꯑꯉꯥꯡꯕ ꯕꯔꯞ ꯄꯤꯕꯩꯅꯦ꯫ ꯑꯦ, ꯅꯪ ꯂꯧꯔꯣ, ꯅꯪ ꯂꯧꯔꯣ, ꯅꯪ ꯂꯧꯔꯣ꯫ ꯂꯥꯏ ꯇꯨ, ꯑꯩ ꯇꯧꯒꯦ ꯌꯦꯡꯉꯣ꯫ ꯁꯦ, ꯁꯦ꯫ ꯁꯦ꯫ ꯅꯪꯒꯤ ꯅꯆꯤꯟ ꯃꯆꯥ ꯊꯤꯕꯗꯨꯅꯅꯦ, ꯍꯥꯎꯅ ꯆꯨꯞꯄꯗꯣ ꯌꯦꯡꯖꯔꯒ ꯑꯩꯒꯤ ꯄꯦꯟꯖꯔꯒꯦ꯫ ꯁꯦ, ꯆꯨꯞꯄꯣ꯫ ꯍꯣꯏꯕ꯫ ꯇꯨ, ꯌꯦꯡꯉꯣ, ꯑꯩꯈꯣꯏ ꯏꯕꯨꯡꯅ ꯑꯥꯏꯁ ꯀ꯭ꯔꯤꯝ ꯂꯩꯔꯤꯉꯩꯁꯤꯗꯅꯦ, ꯑꯩꯈꯣꯏꯅꯤ ꯑꯝꯇ ꯍꯥꯎꯅ ꯆꯨꯞꯃꯤꯟꯅꯍꯧꯔꯁꯦ꯫ ꯍꯥ? ꯀꯩꯅꯣ ꯍꯥꯏꯁꯤꯕꯣ? ꯅꯣꯏ ꯅꯕꯨꯡꯂꯣ ꯁꯤꯕꯣ? ꯃꯥꯅꯦꯕ꯫ ꯑꯔꯥꯞꯄ ꯈꯨꯡꯒꯪꯗꯒꯤꯅꯦ, ꯑꯩꯈꯣꯏ ꯑꯪꯀꯜꯒꯤ ꯃꯆꯥꯅꯦꯕ꯫ ꯑꯩꯁꯦ? ꯑꯦ, ꯏꯕꯥꯏ, ꯅꯆꯦ ꯈꯨꯔꯨꯝꯖꯔꯤ, ꯏꯕꯥꯏ꯫ ꯏꯕꯥꯏ, ꯅꯆꯦ ꯈꯪꯖꯧꯗ꯭ꯔꯤ, ꯏꯕꯥꯏ ꯑꯝꯇ, ꯏꯕꯥꯏ, ꯏꯕꯥꯏ ꯑꯝꯇ꯫ ꯀꯥꯈꯠꯂꯣ꯫ ꯑꯝꯇ ꯀꯥꯈꯠꯄꯤꯌꯨ, ꯏꯕꯥꯏ꯫ ꯏꯕꯥꯏ ꯑꯝꯇ ꯐꯝꯕꯤꯌꯨ꯫ ꯑꯩꯕꯨ ꯌꯥꯡꯅꯒ ꯊꯥꯡꯒꯠꯂꯦ ꯃꯥꯅ꯫ ꯏꯕꯥꯏ ꯉꯥꯏꯍꯥꯛꯇ ꯁꯪꯕꯤꯔꯝꯃꯨ, ꯏꯕꯥꯏ꯫ ꯅꯆꯟꯅꯨꯄꯤꯒ ꯑꯩꯒꯅꯦ ꯑꯁ꯭ꯋꯥꯏꯃꯨꯛꯇꯅꯤ, ꯀꯨꯏꯔꯣꯏ, ꯏꯕꯥꯏ꯫ ꯂꯥꯛꯑꯣ, ꯏꯕꯥꯏ꯫ ꯅꯪꯒꯤ ꯄꯣꯠ ꯆꯩꯁꯤꯡꯁꯦ ꯑꯩꯅ ꯁꯪꯗꯣꯏꯕ? ꯉꯥꯏꯈꯣꯍꯦ꯫ ꯀꯩꯗꯧꯔꯒꯦ? ꯕꯔꯞꯁꯦ ꯑꯝꯇ ꯍꯥꯎꯅ ꯆꯨꯞꯃꯤꯟꯅꯈꯤꯁꯦꯕ꯫ ꯏꯕꯥꯏ, thank you. ꯏꯃꯥ! ꯕꯔꯞꯀ ꯆꯨꯞꯅꯈ꯭ꯔꯦ! ꯕꯔꯞ ꯆꯨꯞꯅꯈ꯭ꯔꯦ! ꯏꯃꯥ! ꯂꯩꯕꯅ ꯑꯩꯅ ꯂꯩꯔꯒ! ꯏꯃꯥ! ꯀꯩꯅꯣ ꯑꯩꯕꯨ ꯉꯁꯤ ꯊꯃꯥꯏ ꯆꯟꯕꯒꯤ ꯃꯑꯣꯡꯗꯒ ꯇꯧꯔꯤꯁꯤꯕꯣ ꯑꯩꯕꯣ? ꯏꯃꯥ! ꯊꯧꯈꯤꯗꯧꯔꯦ! ꯊꯧꯈ꯭ꯔꯦ! ꯀꯩꯅꯣ ꯇꯧꯔꯤꯁꯤꯕꯣ? ꯏꯃꯥ, ꯊꯧꯈ꯭ꯔꯦ, ꯄꯨꯈ꯭ꯔꯦ! ꯃꯁꯤ! ꯍꯣꯏ, ꯒꯥꯔꯤ ꯁ꯭ꯇꯥꯔꯠ ꯇꯧ, ꯇꯥꯅꯧ! ꯀꯥꯔꯄꯦꯠ, ꯀꯥꯔꯄꯦꯠ꯫ ꯀꯥꯔꯄꯦꯠ, ꯀꯥꯔꯄꯦꯠ ꯂꯧꯒꯗꯕ ꯂꯩꯕ꯭ꯔꯣ? ꯀꯥꯔꯄꯦꯠ ꯌꯣꯟꯕ ꯂꯥꯛꯏꯌꯦ꯫ ꯄ꯭ꯔꯦꯁꯔ ꯀꯨꯀꯔ ꯌꯥꯗꯕ, ꯔꯦꯒꯨꯂꯦꯇꯔ ꯌꯥꯗꯕꯒ ꯁꯦꯝꯕꯤꯅꯤꯡꯕ ꯂꯩꯕ꯭ꯔꯣ? ꯒ꯭ꯌꯥꯁ ꯁ꯭ꯇꯣꯞ ꯌꯥꯗꯕ ꯁꯦꯝꯕ ꯂꯥꯛꯆꯔꯤꯌꯦ꯫ ꯒ꯭ꯌꯥꯁ ꯁꯦꯝꯕ ꯚꯩꯌꯥ, ꯑꯩꯒꯤ ꯀꯨꯀꯔ ꯑꯝꯇ ꯁꯦꯝꯕꯤꯔꯝꯃꯣ꯫ ꯌꯥꯅꯤ, ꯃꯥ, ꯁꯦꯝꯖꯒꯦ꯫ ꯍꯩꯃꯥ, ꯏꯕꯨꯡꯉꯣꯕꯨ ꯃꯩꯇꯩ ꯅꯠꯇ꯭ꯔꯣ? ꯃꯥꯅꯦ, ꯃꯥ꯫ ꯉꯛꯄ꯭ꯔꯥ? ꯍꯣꯏꯅꯦ, ꯑꯗꯨꯅꯤꯅꯦ, ꯑꯩꯗꯤ ꯄꯨꯡꯉꯛ ꯄꯨꯡꯉꯛꯎꯔꯕꯅꯤꯅꯦ꯫ ꯆꯪꯉꯣ ꯂꯥꯛꯑꯣ꯫ ꯏꯆꯥꯗꯤ ꯁꯛꯅ ꯁꯛ ꯐꯖꯔꯤꯕ, ꯅꯨꯡꯅ ꯅꯨꯡꯁꯤꯔꯤꯕ꯫ ꯋꯥꯔꯝꯃꯅꯤꯕꯨ, ꯆꯥ ꯂꯣꯟꯕꯤꯔꯛꯎꯔꯣ? ꯌꯥꯔꯅꯤꯗ ꯏꯃꯥ, ꯂꯣꯟꯕꯤꯔꯨꯔꯅꯨ꯫ ꯅꯆꯥꯒꯤ ꯍꯥꯏꯕꯕꯨ ꯏꯃꯥ ꯍꯣꯏꯅ ꯅꯨꯡꯁꯤꯕꯤꯔꯤ ꯁꯨꯃꯥꯏꯅ ꯃꯤꯄꯨꯝ ꯈꯨꯗꯤꯡꯃꯛꯇ ꯅꯨꯡꯁꯤꯕꯤꯔꯒꯗꯤꯅꯦ, ꯏꯃꯥ, ꯅꯆꯥ ꯍꯣꯏꯒꯨꯝꯕ ꯊꯕꯛ ꯐꯪꯍꯧꯗꯕ ꯃꯌꯥꯝꯁꯤꯡꯁꯦ ꯊꯕꯛꯇ ꯆꯤꯜꯍꯥꯎ ꯊꯤꯗꯅꯅꯦ, ꯊꯕꯛ ꯂꯣꯏ ꯁꯨꯔ ꯂꯩꯒꯦ ꯍꯥꯏꯅꯤ, ꯏꯃꯥ꯫ ꯇꯁꯦꯡꯅ ꯍꯥꯏꯔꯒꯗꯤ ꯑꯩꯈꯣꯏ ꯂꯩꯕꯥꯛꯁꯤꯗꯗꯤ ꯃꯄꯥꯟ ꯂꯝꯗꯒꯤ ꯂꯥꯛꯄ ꯁꯤꯟꯃꯤꯁꯤꯡꯁꯤꯅꯅꯦ, ꯑꯆꯧꯕ ꯊꯕꯛꯇꯒꯤ ꯍꯧꯔꯒ ꯊꯕꯛꯁꯦ ꯃꯆꯥ ꯐꯥꯎꯕ ꯑꯃꯠꯇ ꯈꯥꯛꯇ꯭ꯔꯕꯅꯤ, ꯏꯃꯥ꯫ ꯃꯁꯤꯗꯒꯤ ꯈꯔꯗꯪ ꯀꯟꯖꯕ ꯉꯝꯅꯅꯕ ꯍꯥꯏꯅ ꯅꯆꯥ ꯍꯣꯏꯅ ꯑꯅꯧꯕ ꯁꯤꯟꯃꯤ ꯃꯔꯨꯞ ꯑꯃ ꯂꯤꯡꯈꯠꯆꯩ, ꯏꯃꯥ꯫ ꯃꯁꯤꯒꯤ ꯄꯥꯟꯗꯝꯅꯅꯦ, ꯏꯃꯥ, ꯑꯩꯈꯣꯏꯅ ꯉꯁꯤ ꯊꯕꯛꯇ ꯆꯤꯜꯍꯥꯎ ꯊꯤꯗꯅ ꯁꯨꯕ ꯍꯧꯖꯔꯛꯏꯁꯦ꯫ ꯌꯥꯝ ꯐꯩꯌꯦ, ꯌꯥꯝ ꯐꯩꯌꯦ꯫ ꯏꯃꯥ, ꯏꯃꯥꯏ ꯃꯇꯣꯛꯁꯦ ꯌꯥꯗ꯭ꯔꯦ, ꯑꯍꯟꯕ ꯑꯃ ꯁꯤꯟꯖꯔꯝꯃꯒꯦ꯫ ꯍꯣꯏ, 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 ꯌꯦꯡꯉꯨ, ꯌꯦꯡꯉꯨ꯫ ꯏꯕꯨꯡꯉꯣ, ꯇꯨ ꯌꯦꯡꯉꯨ, ꯇꯨ꯫ ꯑꯁꯤꯗ ꯐꯣꯟ ꯑꯃ ꯄꯥꯏꯔꯒ ꯎꯪꯗꯅ ꯂꯩꯔꯤꯁꯦ ꯏꯆꯥꯅꯨꯄꯥꯅꯤ꯫ ꯃꯔꯝ ꯃꯣꯛꯈꯤꯕꯁꯤꯅ, ꯃꯔꯝ ꯃꯣꯛꯈꯤꯕꯁꯤꯅ, ꯅꯣꯡ ꯍꯦꯛ ꯉꯥꯟꯕꯗꯒꯤ ꯃꯥꯁꯦ ꯎꯪꯗꯅ ꯑꯗꯨꯝ ꯂꯩꯔꯤꯕꯅꯤ꯫ ꯑꯁ꯫ ꯆꯥꯕꯒ ꯇꯨꯝꯕꯒ, ꯆꯥꯕꯒ ꯇꯨꯝꯕꯒ, ꯉꯥꯏꯍꯥꯛꯇ ꯉꯥꯏꯔꯦ ꯁꯦꯟ ꯅꯤꯔꯛꯀꯗꯕ꯫ ꯏꯅꯥꯎꯁꯤ ꯅꯠꯇ꯭ꯔꯣ? ꯍꯣꯏꯅꯦ, ꯍꯣꯏꯅꯦ꯫ ꯀ꯭ꯂꯥꯁꯇꯤ ꯀꯌꯥꯐꯧ ꯇꯝꯍꯧꯔꯕ? 12ꯅꯦ꯫ ꯏꯕꯨꯡꯉꯣ, ꯑꯗꯨꯁꯨ ꯐꯦꯜ ꯑꯣꯏꯔꯤꯃꯤꯗꯣ꯫ ꯑꯁ, ꯑꯩꯈꯣꯏ ꯃꯥꯁꯤꯗꯤꯕ ꯐꯖꯅ ꯍꯥꯠꯂꯦ ꯀꯩꯅꯣ꯫ ꯏꯃꯥ, ꯑꯩꯈꯣꯏ ꯃꯔꯛꯁꯤꯗꯁꯨ ꯂꯥꯏꯔꯤꯛ ꯂꯥꯏꯁꯨ ꯍꯩꯔꯕ BA, MA ꯃꯌꯥꯝ ꯌꯥꯎꯔꯤꯗ꯫ ꯊꯕꯛꯄꯨꯗꯤ ꯐꯪꯍꯧꯗ꯭ꯔꯕ ꯍꯥꯏꯇꯥꯔꯦ꯫ ꯑꯗꯨꯗꯤ ꯌꯥꯝ ꯐꯩꯅꯦ ꯏꯕꯨꯡꯉꯣ꯫ ꯅꯣꯏꯒꯤꯅꯦ ꯑꯅꯧꯕ ꯁꯤꯟꯃꯤ ꯃꯔꯨꯞꯁꯤꯗꯅꯦ ꯅꯅꯥꯎꯁꯦ ꯈꯔ ꯌꯥꯎꯍꯟꯕ ꯌꯥꯔꯣꯏꯗ꯭ꯔꯣ? ꯀꯔꯤꯒꯤ ꯌꯥꯗꯅꯤꯒꯦ ꯏꯃꯥ? ꯃꯥꯅꯕꯨ ꯌꯥꯔꯒꯗꯤ ꯀꯩꯁꯨ ꯅꯠꯇꯦ ꯑꯩꯈꯣꯏꯒꯤꯗꯤ꯫ ꯏꯅꯥꯎ ꯏꯕꯨꯡꯉꯣ, ꯏꯃꯥꯅ ꯍꯥꯏꯁꯤꯗ ꯅꯪ ꯀꯩ ꯈꯜꯂꯤꯕ? ꯑꯩꯕꯣ? ꯒ꯭ꯌꯥꯁ ꯁ꯭ꯇꯣꯞ ꯌꯥꯗꯕꯒ ꯂꯩꯕ꯭ꯔꯣ? ꯑꯁ, ꯑꯁꯤ ꯅꯨꯄꯤꯁꯨ ꯑꯃꯨꯛ ꯂꯥꯛꯏ꯫ ꯑꯥꯏ, ꯃꯤꯒꯁꯨ ꯂꯣꯏꯅꯔꯛꯏꯅꯦ꯫ ꯂꯥꯛꯀꯦꯁꯨ ꯃꯊꯟꯇ ꯂꯥꯛ ꯌꯥꯗ꯭ꯔꯥ ꯈꯪꯗꯦꯕ꯫ ꯀꯩꯅꯣ ꯅꯪ ꯃꯤ ꯄꯨꯔ ꯂꯥꯛꯏꯁꯦ? ꯃꯤ ꯄꯨꯔꯛꯄ ꯌꯥꯗꯕ꯭ꯔꯣ? ꯑꯩꯈꯣꯏ ꯄꯥꯔꯇꯤꯒꯤ ꯃꯤꯅꯦ ꯁꯦ꯫ ꯀꯃꯥꯏꯅ? ꯑꯣ, ꯑꯁꯤꯅꯅꯦ ꯗꯥ ꯋꯥꯈꯜꯒꯤ ꯁꯥꯏ꯫ ꯀꯩꯅꯣ ꯑꯩꯈꯣꯏ ꯋꯥꯈꯜꯒꯤ? ꯁꯦꯡꯉꯤ ꯁꯦꯡꯗꯦ ꯑꯗꯨꯗꯤꯅꯦ, ꯃꯁꯥꯗ ꯍꯪꯉꯨꯔꯣ ꯆꯣ꯫ ꯑꯩꯈꯣꯏ ꯋꯥꯈꯜꯒ ꯈꯪꯅꯕꯤꯕ꯭ꯔꯣ? ꯍꯣꯏ, ꯈꯪꯅꯩ ꯍꯥꯏꯇꯥꯏ꯫ ꯍꯥ? ꯑꯣ, ꯀꯌꯥꯝ ꯀꯨꯏꯔꯒꯦ ꯈꯪꯅꯩꯁꯤꯕꯣ? ꯀꯨꯏꯗ꯭ꯔꯤꯗ, ꯊꯥ ꯑꯃꯅꯤꯗ ꯉꯥꯏꯔꯤꯗ꯫ ꯑꯣ, ꯌꯥꯝ ꯐꯩ, ꯌꯥꯝ ꯐꯩ꯫ ꯑꯩꯈꯣꯏ ꯋꯥꯈꯜꯁꯨ ꯌꯥꯝ ꯐꯕꯅꯦ꯫ ꯑꯗꯣ ꯀꯩ ꯂꯩꯀꯥꯏꯗꯩꯅꯣ, ꯀꯩ ꯃꯤꯡ ꯀꯧꯒꯦ? ꯍꯪꯈ꯭ꯔꯦ ꯑꯣꯟꯊꯣꯛꯅ ꯃꯀꯨꯕꯣꯛꯀꯤ ꯇꯥꯏꯞꯇ꯫ ꯍꯪꯕ ꯌꯥꯗ꯭ꯔꯣ? ꯌꯥꯗꯦ! ꯀꯅꯥ ꯍꯪꯅꯒꯦ? ꯁꯨꯝ ꯃꯤꯡꯒ ꯂꯩꯐꯝꯒ ꯈꯪꯅꯤꯡ ꯇꯧꯕꯅꯦ꯫ ꯂꯩꯐꯝꯕꯨꯗꯤ ꯀ꯭ꯋꯥꯀꯩꯊꯦꯜꯗꯩꯅꯦ꯫ ꯑꯣ, ꯃꯤꯡꯗꯤ? ꯃꯤꯡꯅ ꯅꯨꯃꯤꯠꯂꯩ ꯀꯧꯏ꯫ ꯍꯥ? ꯅꯨꯃꯤꯠꯂꯩ? ꯅꯨꯃꯤꯠꯂꯩ ꯀꯧꯏ꯫ ꯅꯨꯃꯤꯠꯂꯩ ꯀꯧꯔ ꯀꯩꯗꯧꯔꯒꯦ? ꯀꯩꯁꯨ ꯇꯧꯗꯦ꯫ ꯑꯩꯈꯣꯏ ꯋꯥꯈꯜꯒꯤ ꯃꯇꯧꯗꯨꯒ ꯃꯥꯅꯒ ꯅꯨꯃꯤꯠꯂꯩ ꯀꯧꯔꯦ꯫ ꯅꯨꯃꯤꯠꯂꯩꯒꯤ ꯇꯥꯏꯞꯇꯒ ꯃꯥꯅ ꯂꯩ ꯂꯩ ꯆꯠꯈ꯭ꯔꯗꯤ ꯑꯩꯈꯣꯏ ꯋꯥꯈꯜꯗꯤ ꯉꯥꯎ ꯂꯩꯍꯧꯗꯣꯏꯕꯅꯤ꯫ ꯆꯠꯂꯍꯦ꯫ ꯅꯨꯃꯤꯠꯂꯩ, ꯁꯦ, ꯗꯥ ꯋꯥꯈꯜꯗꯣ ꯉꯥꯏꯔꯝꯃꯅꯤ꯫ ꯅꯪ ꯁꯤꯁꯦ ꯄꯨꯔ ꯆꯠꯂꯣ꯫ ꯌꯥꯝ ꯊꯨꯅ ꯂꯧꯀꯣ꯫ ꯑꯗꯨꯗꯤ ꯆꯠꯂꯨꯈꯤꯒꯦꯀꯣ꯫ ꯉꯥꯏꯈꯣ, ꯉꯥꯏꯈꯣ, ꯉꯥꯏꯈꯣ꯫ ꯑꯩ ꯁꯤ ꯑꯝꯇ ꯂꯧꯍꯧꯈꯤꯒꯦ꯫ ꯑꯁ, ꯆꯥꯅꯕꯒꯁꯨ ꯑꯃꯨꯛ ꯄꯣꯔꯛꯏ ꯃꯥꯜꯂꯤꯅꯦ꯫ ꯅꯨꯡꯁꯤꯕꯤꯈꯤꯕꯁꯤꯅꯕ꯫ ꯆꯥꯔꯣꯁꯦ꯫ ꯃꯅꯝꯒꯗꯤ ꯅꯨꯡꯁꯤꯍꯦ꯫ ꯑꯗꯣ ꯀꯩꯅꯣꯝ ꯍꯪꯒꯦꯅꯦ꯫ ꯅꯪꯕꯨ ꯑꯩ ꯁꯨꯝ ꯅꯪꯁꯤꯗ ꯏꯀꯥꯏꯕ ꯐꯥꯎꯗ꯭ꯔꯣ? ꯏꯁ, ꯀꯩꯗꯧꯕꯩ ꯏꯀꯥꯏꯗꯣꯏꯕ? ꯑꯩꯈꯣꯏꯗꯤ ꯅꯪꯒꯤꯗꯃꯛꯇ ꯌꯥꯝ ꯆꯥꯎꯊꯣꯛꯆꯩꯖꯥꯠꯅꯤ꯫ ꯀꯃꯥꯏꯅ? ꯑꯗꯨꯕꯨꯔꯣ, ꯊꯕꯛꯇ ꯆꯤꯜꯍꯥꯎ ꯊꯤꯗꯅ ꯊꯕꯛ ꯈꯨꯗꯤꯡꯃꯛ ꯁꯨꯕ ꯌꯥꯏꯅꯅꯦ, ꯂꯩꯕꯥꯛꯁꯤꯗ ꯄꯥꯎꯖꯦꯜ ꯄꯤꯕꯒꯤ꯫ ꯑꯁꯦꯡꯕꯒꯤ? ꯎꯝ, ꯑꯁꯦꯡꯕꯅꯦ꯫ ꯑꯧ꯫ ꯏꯄꯜ, ꯑꯩꯈꯣꯏ ꯃꯌꯥꯝ ꯂꯥꯛꯏꯌꯦ꯫ ꯑꯩꯅꯦ, ꯀ꯭ꯂꯕ ꯁꯦꯀ꯭ꯔꯦꯇꯔꯤꯅꯦ꯫ ꯍꯥ? ꯑꯩꯈꯣꯏ ꯃꯌꯥꯝ ꯏꯄꯜ ꯎꯅꯕ ꯂꯥꯛꯏꯌꯦ꯫ ꯀꯔꯤ ꯂꯩꯔꯦ? ꯏꯄꯜ, ꯑꯩꯅꯦ꯫ ꯑꯩꯅ ꯂꯥꯛꯆꯩꯁꯦ ꯀꯅꯥ ꯂꯩꯖꯗ꯭ꯔꯕ ꯑꯍꯜꯁꯤꯡ ꯑꯃꯗꯤ ꯑꯉꯥꯡꯁꯤꯡꯒꯤꯗꯃꯛꯇ ꯂꯤꯁ ꯑꯃꯈꯛ ꯁꯨꯝ ꯏꯈꯠꯆꯕ꯫ ꯏꯄꯜꯒꯤ ꯏꯃꯨꯡꯁꯤꯕꯨ ꯃꯤ ꯀꯌꯥ ꯂꯩꯕꯤꯒꯦ? ꯍꯥ? ꯑꯩꯈꯣꯏꯒꯤꯔꯅꯦ? ꯍꯣꯏ, ꯏꯄꯜ꯫ ꯑꯩꯈꯣꯏꯒꯤꯗꯤ ꯅꯄꯜ ꯑꯩꯒ ꯃꯔꯥꯏꯕꯛ ꯊꯤꯔꯕ ꯏꯁꯨ ꯑꯁꯤꯒ ꯑꯩꯈꯣꯏ ꯑꯅꯤ ꯈꯛꯇꯅꯤ, ꯏꯕꯨꯡꯉꯣ꯫ ꯑꯗ ꯏꯄꯜꯒꯤ ꯃꯤꯡꯒ ꯂꯩꯐꯝꯒ ꯑꯃꯨꯛꯇ ꯍꯥꯏꯕꯤꯌꯨ꯫ ꯑꯩꯒꯤꯅ ꯀꯥꯡꯉꯨꯖꯝ ꯏꯕꯣꯇꯣꯝꯕꯤ, ꯂꯩꯐꯝꯅ ꯈꯨꯂꯦꯟ ꯃꯌꯥꯏ ꯂꯩꯀꯥꯏ꯫ ꯏꯄꯜꯒꯤ ꯆꯍꯤꯗꯤ? 80 ꯇꯥꯡꯈꯠꯂꯛꯏꯕꯅꯤ꯫ ꯑꯗꯨꯒ ꯏꯄꯜꯒꯤ ꯏꯁꯨ ꯅꯨꯄꯥꯗꯨꯒꯤ ꯃꯤꯡꯅ? ꯀꯥꯡꯉꯨꯖꯝ ꯊꯣꯏꯕ ꯃꯩꯇꯩ꯫ ꯏꯁꯨꯁꯤꯒꯤꯅꯤ ꯍꯥꯏꯕꯗ ꯑꯩ ꯅꯠꯇꯅ ꯀꯅꯥꯁꯨ ꯂꯩꯇ꯭ꯔꯦ, ꯏꯕꯨꯡꯉꯣ꯫ ꯑꯗꯣ ꯏꯄꯜ, ꯑꯉꯥꯡꯁꯤꯒꯤ ꯑꯍꯜ ꯂꯃꯟꯅ ꯀꯃꯥꯏꯅ ꯂꯩꯈꯤꯗꯕꯅꯣ? ꯌꯥꯝꯅ ꯅꯨꯡꯁꯤꯕ ꯋꯥꯔꯤꯅꯤꯗ, ꯏꯕꯨꯡꯉꯣ꯫ ꯏꯁꯨꯁꯤꯅ ꯄꯤꯁꯛ ꯄꯤꯛꯂꯤꯉꯩꯗ ꯂꯩꯇ ꯂꯥꯏꯔꯅ ꯍꯦꯟꯃꯟꯈꯤꯗꯅ, ꯑꯩꯈꯣꯏꯒꯤ ꯃꯅꯤꯡꯒꯤ ꯆꯤꯡꯁꯥꯡꯒꯤ ꯂꯝꯕꯤ ꯑꯁꯤ ꯁꯦꯝꯕꯗ ꯆꯤꯡꯊꯛꯇꯒꯤ ꯅꯨꯡꯖꯥꯎ ꯑꯃ ꯑꯣꯟꯊꯔꯛꯇꯨꯅ ꯃꯃꯥꯁꯨ ꯃꯄꯥꯁꯨ ꯑꯅꯤꯃꯛ ꯂꯩꯈꯤꯗ꯭ꯔꯦ꯫ ꯑꯍꯜ ꯑꯣꯏꯔꯕ ꯑꯩꯒꯤꯗꯃꯛꯇꯗꯤ ꯀꯌꯥꯝ ꯀꯨꯏꯅ ꯄꯨꯟꯁꯤꯔꯨꯅꯤ? ꯑꯗꯨꯕꯨ ꯃꯔꯥꯏꯕꯛ ꯊꯤꯔꯕ ꯏꯁꯨꯁꯤꯒꯤ ꯈꯜꯂꯨꯕꯗ ꯑꯩ ꯁꯤꯕ ꯉꯝꯃꯣꯏꯗꯧꯔꯤꯅꯦ꯫ ꯏꯄꯜ, ꯃꯁꯤꯗꯤ ꯂꯥꯏꯕꯛꯇ ꯇꯝꯃꯝꯕ ꯍꯥꯏꯕꯗꯨꯅꯤ꯫ ꯑꯗꯨꯕꯨ ꯍꯧꯖꯤꯛꯇꯤ ꯑꯩꯈꯣꯏꯁꯨ ꯂꯩꯔꯦꯗꯅ꯫ ꯑꯩꯈꯣꯏꯅ ꯑꯉꯝꯕ ꯍꯣꯠꯅꯒꯅꯤ꯫ ꯆꯍꯤꯁꯦ ꯂꯣꯏꯁꯤꯜꯂꯛꯄꯗ ꯀꯅꯥ ꯂꯩꯖꯗ꯭ꯔꯕ ꯑꯍꯜꯁꯤꯡꯒꯤ ꯑꯃꯗꯤ ꯑꯉꯥꯡꯁꯤꯡꯒꯤꯗꯃꯛꯇ ꯑꯩꯈꯣꯏꯅ ꯍꯣꯝ ꯑꯃ ꯁꯥꯅꯕ ꯍꯣꯠꯅꯖꯔꯤ꯫ ꯃꯁꯤꯅꯕꯨ ꯃꯥꯏ ꯄꯥꯛꯑꯒꯗꯤ ꯏꯄꯜꯁꯨ, ꯏꯄꯜꯒꯤ ꯏꯁꯨꯁꯨ ꯑꯩꯈꯣꯏ ꯄꯨꯟꯅ ꯂꯩꯃꯤꯟꯅꯒꯗꯣꯏꯅꯤ꯫ ꯑꯣ, ꯌꯥꯝ ꯐꯩꯅꯦ ꯏꯕꯨꯡꯉꯣ꯫ ꯏꯄꯜ ꯍꯣꯏ ꯑꯗꯨꯗ ꯂꯩꯔꯗꯤ ꯌꯥꯝ ꯅꯨꯡꯉꯥꯏꯔꯅꯤꯗ꯫ ꯑꯣ, ꯍꯣꯏꯅꯦ, ꯍꯣꯏꯅꯦ꯫ ꯑꯗꯨꯗꯤ ꯏꯄꯜ, ꯑꯩꯈꯣꯏ ꯑꯃꯨꯛ ꯆꯠꯅꯕ ꯇꯧꯔꯒꯦ, ꯏꯄꯜ꯫ ꯐꯔꯦꯅꯦ, ꯐꯔꯦ꯫ ꯑꯥꯗ ꯂꯥꯛꯏꯁꯤꯔ ꯏꯄꯜꯒꯤ ꯏꯁꯨꯗꯣ? ꯃꯥꯅꯤꯅꯦ, ꯃꯥꯅꯤꯅꯦ꯫ ꯃꯔꯥꯏꯕꯛ ꯊꯤꯔꯕ ꯑꯩꯒꯤ ꯏꯁꯨꯗꯨꯅꯤ꯫ ꯂꯥꯛꯑꯣ, ꯂꯥꯛꯑꯣ꯫ ꯂꯥꯛꯑꯣꯅꯦ ꯁꯤꯗ꯫ ꯅꯪ ꯉꯥ ꯐꯥꯔꯨꯏꯔꯣ? ꯑꯦ, ꯉꯥꯒ ꯌꯥꯝ ꯐꯥꯏꯅ꯫ ꯅꯪꯁꯤ ꯀꯃꯥꯏꯅ ꯐꯥꯔꯛꯏꯕ? ꯑꯗꯨꯕꯨꯔꯣ, ꯁꯤ ꯂꯥꯡꯁꯤꯅꯅꯦ ꯄꯥꯏꯕ꯫ ꯂꯥꯡꯅ ꯐꯥꯏꯕ? ꯅꯪꯗꯤ ꯉꯥ ꯐꯥꯕ ꯌꯥꯝ ꯍꯩꯅ꯫ ꯍꯣꯏ꯫ ꯍꯣꯔꯦꯟꯗꯤ ꯏꯟꯖꯥꯡ ꯍꯥꯎꯔꯅꯤꯅꯦꯀꯣ꯫ ꯁꯤ ꯆꯥꯔꯣꯏꯌꯦ꯫ ꯁꯤ ꯌꯣꯜꯂꯒꯅꯦ, ꯄꯨꯄꯨ ꯑꯩꯈꯣꯏꯅꯤꯒꯤꯅꯦ, ꯆꯦꯡ ꯋꯥꯜꯂ ꯆꯥꯗꯣꯏꯅꯦ꯫ ꯁꯦ, ꯁꯤ ꯄꯥꯏꯁꯤꯜꯂꯨꯁꯦ꯫ ꯌꯥꯔꯅꯤ꯫ ꯄꯥꯏꯁꯤꯜꯂꯣ꯫ ꯁꯤꯅꯅꯦ, ꯄꯨꯄꯨꯒ ꯅꯈꯣꯏ ꯑꯅꯤꯒꯤ ꯆꯦꯡ ꯋꯥꯟꯅꯅꯕ꯫ ꯄꯥꯏꯁꯤꯜꯂꯨꯁꯦ꯫ ꯍꯣꯏ꯫ ꯑꯗꯨꯒ ꯉꯥꯁꯤꯅꯅꯦ, ꯍꯣꯔꯦꯟ ꯍꯥꯎꯅ ꯊꯣꯡꯉ ꯆꯥꯒꯗꯕ ꯀꯣ꯫ ꯑꯗꯨꯒꯅꯦ, ꯗꯗꯥꯅ ꯍꯌꯦꯡ ꯀꯣꯟꯅ ꯄꯨꯄꯨꯒ ꯅꯪꯒ ꯂꯧꯕ ꯂꯥꯛꯀꯗꯣꯏꯕ꯫ ꯅꯣꯏ ꯄꯨꯄꯨꯗ ꯋꯥꯔꯤ ꯂꯣꯏ ꯁꯥꯔꯝꯃꯕꯅꯤ꯫ ꯁꯤ ꯌꯣꯟꯊꯣꯛꯄ ꯌꯥꯗꯦꯀꯣ꯫ ꯊꯣꯡꯉ ꯆꯥꯒꯗꯧꯅꯤꯀꯣ꯫ ꯆꯣ, ꯆꯣ, ꯆꯣ꯫ ꯆꯠꯁꯤ ꯂꯥꯎ꯫ ꯄꯨꯄꯨ, ꯇꯨ, ꯁꯤꯒꯤ ꯁꯦꯟꯁꯦ ꯍꯧꯖꯤꯛꯀꯤ ꯗꯗꯥꯗꯨꯅꯅꯦ ꯄꯤꯔꯝꯃꯤꯕ꯫ ꯁꯤꯅꯅꯦ ꯆꯦꯡ ꯋꯥꯜꯂꯣ ꯍꯥꯏꯕ꯫ ꯑꯗꯨꯒꯅꯦ, ꯉꯥꯁꯤꯅ ꯊꯣꯡꯉ ꯆꯥꯎ ꯍꯥꯏꯕ꯫ ꯂꯩꯀꯥꯏꯁꯤ ꯃꯤ ꯂꯩꯇꯕ ꯌꯥꯎꯕ꯭ꯔꯣ ꯁꯦ? ꯑꯩꯈꯣꯏ ꯏꯇꯩꯃ ꯑꯃ ꯂꯩꯇꯕ ꯑꯃ ꯌꯥꯎꯕ, ꯑꯗꯨꯒꯤꯅꯤ꯫ ꯑꯩꯈꯣꯏ ꯃꯌꯥꯝ ꯄꯨꯝꯅꯃꯛꯁꯨ ꯌꯥꯎꯒꯗꯕꯅꯤ꯫ ꯏꯅꯥꯎ ꯂꯥꯛꯀꯅꯦꯅ ꯑꯩꯈꯣꯏ ꯉꯥꯏꯕꯗ ꯌꯥꯎꯗ꯭ꯔꯕꯅꯤ꯫ ꯀꯃꯥꯏꯅ ꯂꯩꯈꯤꯗꯕꯖꯥꯠꯅꯣ? ꯌꯥꯝ ꯅꯨꯡꯉꯥꯏꯇꯕ ꯋꯥꯔꯤꯅꯤꯗ꯫ ꯁꯨꯝꯗꯧꯕꯅꯤ ꯏꯌꯥꯝꯕ, ꯃꯈꯣꯏ ꯑꯅꯤ ꯃꯆꯥ ꯂꯩꯖꯗꯦ ꯍꯥꯏꯕ ꯋꯥꯅꯤ꯫ ꯂꯩꯇ ꯂꯥꯏꯔ ꯑꯍꯜ ꯂꯃꯟ ꯈꯣꯝꯅ ꯆꯤꯡꯕꯗ ꯃꯥꯅ ꯇꯥꯟꯖꯕ ꯁꯦꯟ ꯊꯨꯝꯁꯦ ꯆꯍꯤ ꯈꯨꯗꯤꯡ ꯀꯠꯇꯨꯅꯇ ꯂꯥꯛꯑꯦ꯫ ꯃꯤꯅ ꯁꯨꯝ ꯉꯥꯡꯅꯕꯗꯗꯤ ꯃꯥꯒ ꯇꯤꯟꯅꯕ ꯀꯣꯟꯇ꯭ꯔꯦꯛꯇꯔ ꯑꯃꯅ ꯁꯦꯟꯗꯨ ꯃꯨꯟꯅꯕ ꯍꯣꯠꯅꯕꯗ ꯖꯦꯜꯗ ꯅꯝꯁꯤꯜꯂꯒ ꯊꯝꯕ ꯑꯣꯏꯔ ꯃꯥꯜꯂꯦ꯫ ꯀꯩꯅꯣ ꯍꯥꯏꯁꯤꯕꯣ? ꯏꯅꯦꯗꯨꯗ ꯑꯩꯈꯣꯏꯅ ꯍꯪꯕꯗ ꯁꯦꯜꯗꯨꯗꯤ ꯃꯥꯃꯒꯤ ꯑꯁꯦꯡꯕ ꯍꯨꯃꯥꯡ ꯃꯃꯜ ꯑꯣꯏꯔ ꯃꯥꯜꯂꯦ꯫ ꯂꯝꯕꯤꯒꯤ ꯂꯝꯍꯥꯡ ꯑꯃꯗ ꯐꯨꯔꯤꯠ ꯑꯃꯗ ꯌꯣꯝꯃꯒ ꯁꯦꯜꯗꯨ ꯃꯥꯃꯅ ꯂꯣꯠꯁꯤꯜꯂꯒ ꯊꯝꯃꯝꯕ ꯑꯣꯏꯔ ꯃꯥꯜꯂꯦ꯫ ꯑꯦ, ꯁꯦꯜꯁꯤꯡ ꯑꯗꯨꯗꯤ ꯐꯪꯉꯖꯥꯠꯂꯣ? ꯃꯇꯝꯗꯨꯗ ꯑꯩꯒꯤ ꯏꯌꯥꯝꯕ ꯑꯃꯅ ꯀ꯭ꯂꯕꯀꯤ ꯁꯦꯀ꯭ꯔꯦꯇꯔꯤ ꯑꯣꯏ꯫ ꯃꯥꯒ ꯂꯣꯏꯅꯅ ꯃꯐꯝꯗꯨꯗ ꯊꯤꯕ ꯆꯠꯂꯨꯕꯗꯗꯤ ꯁꯦꯜꯁꯤꯡꯗꯣ ꯑꯃꯠꯇ ꯐꯪꯈꯤꯗ꯭ꯔꯦ꯫ ꯑꯗꯨꯗꯤ ꯍꯧꯖꯤꯛꯁꯨ ꯑꯍꯟꯗꯨ ꯍꯤꯡꯉꯤꯕꯖꯥꯠꯂꯣ? ꯍꯤꯡꯂꯤ꯫ ꯃꯃꯤꯡꯅ ꯀꯔꯤ ꯀꯧꯕ? ꯅꯣꯡꯕꯥꯜ ꯀꯧꯏ꯫ ꯅꯣꯡꯕꯥꯜ꯫ ꯀꯅꯥꯅꯣ ꯅꯪꯅ ꯑꯩꯕꯨ ꯎꯅꯕ ꯂꯥꯛꯏꯕ? ꯅꯪꯕꯨ ꯑꯩꯒꯤ ꯈꯨꯡꯒꯪꯒꯤ ꯃꯤꯔꯥ? ꯅꯠꯇꯦ ꯄꯥꯕꯨꯡ, ꯑꯩ ꯄꯥꯕꯨꯡ ꯍꯣꯏ ꯈꯨꯡꯒꯪꯒꯤ ꯃꯤ ꯅꯠꯆꯗꯦ꯫ ꯑꯗꯨꯗꯤ ꯀꯔꯤ ꯃꯔꯝꯒꯤꯗꯃꯛ ꯅꯪꯅ ꯑꯩꯕꯨ ꯎꯅꯕ ꯂꯥꯛꯏꯕ? ꯄꯥꯕꯨꯡ, ꯑꯩꯁꯨ ꯄꯤꯁꯛ ꯄꯤꯛꯅ ꯏꯃꯥ ꯏꯄꯥ ꯉꯟꯅ ꯀꯥꯏꯅꯔꯛꯇꯨꯅ ꯍꯤꯡꯅꯕꯒꯤ ꯂꯥꯟꯐꯝꯗ ꯅꯣꯡꯃꯒꯤ ꯊꯕꯛ ꯑꯐꯪ ꯑꯐꯪ ꯁꯨꯗꯨꯅ ꯌꯥꯝ ꯋꯥꯅ ꯍꯤꯡꯖꯔꯛꯄꯅꯤ꯫ ꯅꯣꯡꯃ ꯆꯤꯡꯒꯤ ꯅꯥꯄꯣꯝ ꯑꯃꯗ ꯃꯅꯥ ꯃꯁꯤꯡ ꯈꯔ ꯍꯦꯛꯄ ꯆꯠꯄꯗ ꯈꯪꯍꯧꯗꯅ ꯐꯨꯔꯤꯠ ꯖꯦꯀꯦꯠ ꯑꯃꯈꯛ ꯊꯦꯡꯅꯈꯤ꯫ ꯍꯥ? ꯃꯥꯅꯦ ꯄꯥꯕꯨꯡ, ꯖꯦꯀꯦꯠ ꯑꯗꯨꯒꯤ ꯃꯅꯨꯡꯗ ꯃꯁꯤꯡ ꯌꯥꯝꯂꯕ ꯁꯦꯟꯐꯝ ꯀꯌꯥ ꯑꯃ ꯌꯥꯎꯔꯝꯃꯤ꯫ ꯀꯔꯤ? ꯋꯟꯗꯔꯐꯨꯜ, ꯋꯟꯗꯔꯐꯨꯜ꯫ ꯅꯪꯕꯨ ꯀꯅꯥꯒꯤ ꯃꯆꯥꯅꯣ ꯑꯗꯨꯛ ꯊꯃꯣꯏ ꯁꯦꯡꯉꯤꯕ? ꯏꯄꯥ ꯄꯦꯜꯂꯦ, ꯏꯄꯥ ꯄꯦꯜꯂꯦ, ꯑꯗꯨꯛ ꯊꯃꯣꯏ ꯁꯦꯡꯕ꯫ ꯍꯧꯖꯤꯛꯇꯤ ꯏꯄꯥꯗ ꯁꯦꯟꯁꯤꯡꯗꯨꯒꯤ ꯆꯟꯅꯐꯝ ꯂꯩꯇ꯭ꯔꯦ꯫ ꯑꯩ ꯈꯪꯉꯤ, ꯅꯪ ꯑꯐꯕ ꯃꯤ ꯁꯣꯏꯗꯅ ꯑꯣꯏꯅꯤ꯫ ꯏꯆꯥꯅ ꯑꯐꯕ ꯃꯤ ꯑꯃ ꯑꯣꯏꯅꯅꯕ ꯍꯣꯠꯅꯕꯗ ꯁꯦꯟꯁꯤꯡꯗꯣ ꯆꯤꯡꯅꯕ ꯂꯩꯇꯅ ꯂꯣꯏꯅ ꯁꯤꯖꯤꯟꯅꯈ꯭ꯔꯣ꯫ ꯏꯄꯥ ꯃꯗꯨꯗ ꯀꯔꯤꯁꯨ ꯌꯦꯠꯂꯔꯣꯏ꯫ ꯅꯠꯇꯦ ꯄꯥꯕꯨꯡ, ꯄꯥꯕꯨꯡꯕꯨ ꯑꯋꯥꯐꯝ ꯑꯁꯤꯗꯒꯤ ꯅꯆꯥꯅ ꯁꯣꯏꯗꯅ ꯂꯧꯊꯣꯛꯀꯅꯤ꯫ ꯄꯥꯕꯨꯡꯅ ꯄꯥꯝꯖꯔꯝꯕ ꯀꯅꯥ ꯂꯩꯖꯗ꯭ꯔꯕꯁꯤꯡꯒꯤ ꯃꯇꯦꯡ ꯄꯥꯡꯅꯅꯕ ꯄꯥꯏꯈꯠꯂꯤꯕ ꯊꯕꯛꯁꯤꯡꯗꯣ, ꯃꯗꯨꯗ ꯅꯆꯥ ꯑꯩꯈꯣꯏꯅ ꯇꯨꯡ ꯏꯟꯅ ꯆꯦꯟꯖꯒꯦ꯫ ꯅꯪꯒꯤ ꯄꯨꯛꯆꯦꯜ ꯆꯥꯎꯕ ꯃꯇꯧꯁꯤ ꯎꯔꯨꯕꯗ ꯃꯌꯣꯜ ꯀꯪꯂꯕ ꯎꯄꯥꯟꯒꯨꯝꯂꯕ ꯑꯩꯒꯤ ꯄꯨꯟꯁꯤ ꯑꯃꯨꯛ ꯍꯟꯅ ꯑꯅꯧꯕ ꯃꯌꯣꯟ ꯆꯣꯡꯂꯛꯄꯒꯨꯝ ꯇꯧꯏ꯫ ꯋꯥꯔꯤꯁꯤꯡꯁꯦ ꯀꯅꯥꯝꯇꯗ ꯂꯤꯊꯣꯛꯀꯅꯨ꯫